ꯃꯌꯥꯝ ꯄꯨꯝꯅꯃꯛ ꯏꯇꯤꯜ ꯃꯥꯏꯕꯝꯅ ꯂꯥꯏꯚ ꯌꯦꯡꯕꯤꯔꯤꯕ ꯏꯆꯤꯜ ꯏꯅꯥꯎꯁꯤꯡꯕꯨ ꯇꯔꯥꯝꯅ ꯑꯣꯛꯆꯔꯤ ꯑꯃꯁꯨꯡ ꯏꯀꯥꯏ ꯈꯨꯝꯅꯕ ꯎꯠꯆꯔꯤ꯫ ꯑꯩꯁꯦ ꯉꯁꯥꯏ ꯂꯥꯏꯚ ꯊꯥꯖꯔꯛꯀꯦꯅ ꯍꯥꯏꯈꯤꯕꯅꯦ, ꯑꯗꯣ ꯑꯩꯒꯤ ꯉꯁꯤ ꯉꯥꯏꯍꯥꯛ ꯂꯥꯏꯚ ꯊꯥꯔꯒ, ꯃꯇꯝ ꯁꯥꯡꯅ ꯊꯣꯛꯅꯤꯡꯗꯕ ꯊꯧꯗꯣꯛ ꯃꯌꯥꯝ ꯊꯣꯛꯈ꯭ꯔꯕꯁꯨ ꯍꯧꯖꯤꯛ ꯏꯔꯥꯡꯗꯤ ꯂꯦꯞꯇꯕꯅꯤꯅ ꯅꯣꯡꯃ ꯀꯥꯡꯗꯅ ꯑꯩꯈꯣꯏꯒꯤ ꯏꯔꯩꯆꯥꯁꯤꯡ ꯃꯥꯡꯕ, ꯁꯤꯕ, ꯑꯗꯒꯤ ꯏꯈꯪ ꯈꯪꯍꯧꯗꯅ ꯇꯨꯞꯄ ꯆꯥꯕ ꯃꯌꯥꯝ ꯑꯃ ꯂꯥꯛꯄꯁꯦ, ꯃꯁꯤ ꯋꯥꯔꯣꯏꯁꯤꯟ ꯁꯨꯡꯂꯩ ꯂꯩꯇꯕ, ꯑꯩꯈꯣꯏ ꯅꯣꯡꯃ ꯅꯣꯡꯃꯒꯤ ꯏꯔꯩꯆꯥꯁꯤꯡꯁꯦ ꯁꯨꯐꯝ ꯅꯣꯝꯐꯝ ꯈꯪꯗꯅ ꯑꯋꯥꯐꯝꯗ ꯂꯩꯔꯤꯕ ꯃꯌꯥꯝꯁꯤꯡ ꯑꯁꯦ ꯂꯥꯟꯁꯤꯒꯤ ꯆꯩꯊꯦꯡꯁꯤꯅ ꯃꯤꯄꯨꯝ ꯈꯨꯗꯤꯡꯃꯛ ꯑꯁꯨꯛꯀꯤ ꯃꯇꯤꯛ ꯊꯃꯣꯏ ꯁꯣꯛꯅ ꯂꯩꯔꯤꯀꯣ꯫ ꯑꯗꯣ ꯂꯩꯔꯤꯕ ꯇꯥꯟꯖꯥꯁꯤꯗ ꯃꯅꯤꯄꯨꯔ ꯂꯩꯉꯥꯛꯅ ꯑꯁꯤꯒꯨꯝꯂꯕ ꯊꯣꯛꯍꯟꯅꯤꯡꯗꯕ ꯊꯧꯗꯣꯛ ꯑꯁꯦ ꯂꯣꯏꯁꯤꯟꯕꯒꯤ ꯃꯃꯤ ꯑꯝꯇ ꯎꯗꯕꯀꯣ꯫ ꯃꯈꯣꯏ ꯂꯩꯕꯤꯔꯤꯕ ꯃꯅꯤꯄꯨꯔꯗ ꯐꯝ ꯄꯥꯏꯔꯒ ꯂꯩꯕꯤꯔꯤꯕ ꯑꯩꯈꯣꯏꯒꯤ ꯃꯤꯅꯤꯁꯇꯔ, MLA ꯑꯩꯈꯣꯏꯒꯤ 40ꯁꯤꯒꯤ ꯑꯍꯨꯝ ꯈꯥꯏꯗꯣꯛꯈ꯭ꯔꯒ ꯃꯩꯇꯩ ꯃꯤꯅꯤꯁꯇꯔ 37 ꯂꯩꯔꯤꯁꯤꯐꯥꯎꯗ ꯃꯈꯣꯏ ꯂꯤꯡꯖꯦꯜ ꯃꯥꯟꯅꯗꯅ ꯍꯧꯖꯤꯛꯐꯥꯎꯗ ꯂꯩꯔꯤꯕꯁꯦ, ꯃꯁꯤꯁꯤꯅ ꯑꯅꯝꯕ ꯗꯥꯏꯇ ꯄꯨꯒꯗꯕꯅꯤ ꯁꯤꯅꯤꯀꯣ ꯑꯩꯅ ꯉꯁꯤ ꯂꯥꯏꯚ ꯊꯥꯖꯔꯛꯏꯁꯦ꯫ ꯁꯦꯡꯅ ꯉꯁꯤ ꯐꯥꯎꯕ ꯊꯣꯛꯍꯟꯅꯤꯡꯗꯕ ꯊꯧꯗꯣꯛ 2020 ꯃꯦꯒꯤ ꯇꯥꯡ 3ꯗꯒꯤ ꯊꯣꯛꯈꯤꯕ ꯊꯧꯗꯣꯛ ꯑꯁꯦ ꯀꯨꯀꯤꯒꯤ ꯑꯣꯏꯕ ꯃꯣꯏꯒꯤ ꯃꯤꯅꯤꯁꯇꯔ, MLA 10ꯗꯤ ꯂꯤꯡꯖꯦꯜ ꯃꯥꯟꯅꯔꯒ ꯉꯁꯤ ꯄ꯭ꯔꯖꯥꯒ ꯆꯠꯃꯤꯟꯅꯔꯒ ꯉꯁꯤ ꯐꯥꯎꯕ ꯃꯈꯣꯏꯅ ꯇꯥꯜꯂꯤꯕ ꯗꯤꯃꯥꯟꯁꯦ, ꯃꯈꯣꯏ ꯄ꯭ꯔꯖꯥꯅ ꯍꯥꯏꯕꯁꯤ ꯄꯨꯝꯅꯃꯛꯁꯦ ꯇꯥꯔꯒ ꯉꯁꯤ ꯐꯥꯎꯕ ꯃꯣꯏ ꯑꯦꯅꯤ ꯗꯤꯃꯥꯟ ꯆꯠ ꯇꯧꯔꯛꯄꯗ ꯁꯦꯟꯇꯔꯅ ꯄꯤꯗꯕ ꯂꯩꯇꯦꯕ꯫ ꯃꯣꯏꯒꯤ ꯗꯤꯃꯥꯟ ꯉꯁꯤ ꯐꯥꯎꯕ ꯑꯗꯨꯝ ꯄꯤꯔꯤꯀꯣ꯫ ꯑꯩ ꯁꯦꯡꯅ ꯍꯥꯏꯒꯦꯕ, ꯃꯃꯥꯡꯗ ꯖꯤꯔꯤꯗ OC ꯑꯩꯈꯣꯏ ꯑꯣꯏꯕꯤꯔꯝꯕ ꯁꯥꯔ ꯏꯕꯣꯇꯣꯝꯕꯤ ꯇ꯭ꯔꯥꯟꯁꯐꯔ ꯇꯧ ꯍꯥꯏꯗꯨ ꯇꯧꯈꯤꯑꯕ꯫ ꯑꯗꯣ ꯁꯦꯟꯇꯔꯅ ꯑꯌꯥꯕ ꯄꯤꯔꯒ ꯃꯥ ꯇ꯭ꯔꯥꯟꯁꯐꯔ ꯇꯧꯈꯤꯑꯕ꯫ ꯑꯗꯨꯒꯤ ꯇ꯭ꯔꯥꯟꯁꯐꯔ ꯇꯧꯕꯗꯨꯗ ꯑꯩꯈꯣꯏ ꯁꯥꯔ ꯏꯕꯣꯇꯣꯝꯕꯤꯅ ꯃꯥꯒꯤ ꯇ꯭ꯔꯥꯟꯁꯐꯔ ꯇꯧꯕꯗꯨ ꯌꯥꯅꯤꯡꯗꯕ ꯑꯣꯏꯅ ꯃꯥ ꯑꯩ ꯐꯝꯗ ꯇ꯭ꯔꯥꯟꯁꯐꯔ ꯇꯧꯔꯤ ꯌꯥꯅꯤꯡꯗꯦꯅ ꯃꯥ ꯔꯤꯖꯥꯏꯅꯦꯁꯟ ꯐꯥꯎꯗ ꯑꯩꯈꯣꯏ DGPꯗ ꯄꯤꯁꯤꯜꯂꯤꯅꯦꯕ꯫ ꯑꯗꯨ DGPꯅ ꯑꯦꯛꯁꯦꯞ ꯇꯧꯗꯅ ꯃꯥ ꯍꯧꯖꯤꯛ ꯊꯕꯛꯇꯒꯤ ꯄꯣꯊꯥꯔꯒ ꯂꯩꯔꯤꯅꯦꯕ꯫ ꯁꯤꯁꯨ ꯀꯨꯀꯤꯅ ꯇꯥꯟꯕ ꯗꯤꯃꯥꯟꯅꯤꯀꯣ꯫ ꯑꯗꯨꯒꯤ ꯃꯊꯛꯇ ꯃꯅꯤꯄꯨꯔꯒꯤ ꯇꯝꯄꯥꯛ ꯃꯐꯝ ꯈꯨꯗꯤꯡꯃꯛꯇ ꯑꯞꯁꯥ ꯊꯝꯃꯣ ꯍꯥꯏꯕꯁꯦ ꯀꯨꯀꯤꯒꯤ ꯗꯤꯃꯥꯟꯅꯦꯕ꯫ ꯁꯤꯁꯨ ꯁꯦꯟꯇꯔꯅ ꯇꯥꯔꯦꯀꯣ꯫ ꯁꯦꯟꯇꯔꯅ ꯇꯥꯔꯕꯅꯤꯅ ꯍꯧꯖꯤꯛ ꯃꯅꯤꯄꯨꯔꯒꯤ ꯗꯤꯁꯇ꯭ꯔꯤꯛ ꯑꯇꯩ ꯑꯇꯩ ꯂꯩꯔꯤꯕ ꯄꯨꯂꯤꯁ ꯁ꯭ꯇꯦꯁꯟꯗ ꯂꯩꯔꯤꯕ ꯃꯐꯝ, ꯔꯦꯗ ꯖꯣꯟ ꯑꯣꯏꯔꯤꯕ ꯃꯐꯝꯗ ꯍꯥꯟꯅ ꯂꯩꯔꯝꯗꯕ ꯃꯐꯝ ꯃꯌꯥꯝ ꯑꯃ ꯈꯟꯒꯠꯂꯒ ꯍꯧꯖꯤꯛ ꯁꯦꯟꯇꯔꯅ ꯑꯞꯁꯥ ꯊꯝꯖꯤꯜꯂꯛꯏꯅꯦꯕꯁꯦ꯫ ꯑꯞꯁꯥ ꯊꯝꯖꯤꯜꯂꯛꯏꯁꯦ ꯀꯨꯀꯤꯒꯤ ꯗꯤꯃꯥꯟꯅꯤꯀꯣ ꯁꯦ꯫ ꯁꯤ ꯌꯦꯡꯉꯨ, ꯀꯨꯀꯤꯒꯤ ꯗꯤꯃꯥꯟꯁꯦ ꯁꯦꯟꯇꯔꯅ ꯇꯥꯏꯌꯦꯕ꯫ ꯑꯗꯨꯒꯤ ꯃꯊꯛꯇ DIG ꯑꯣꯏꯅ ꯂꯩꯔꯝꯕ CRPFꯇ ꯃꯩꯇꯩ ꯃꯆꯥ ꯑꯃꯁꯨ ꯇ꯭ꯔꯥꯟꯁꯐꯔ ꯇꯧꯋꯦꯕ꯫ ꯁꯤ ꯌꯦꯡꯉꯨꯕ, ꯀꯨꯀꯤꯒꯤ ꯑꯦꯅꯤ ꯗꯤꯃꯥꯟ ꯈꯨꯗꯤꯡꯃꯛꯇꯤ ꯁꯦꯟꯇꯔꯅ ꯇꯥꯔꯒ ꯉꯁꯤ ꯐꯥꯎꯕ ꯂꯥꯟꯁꯤꯗ ꯃꯈꯣꯏꯅ ꯍꯥꯏꯕ ꯈꯨꯗꯤꯡꯃꯛ, ꯑꯦꯅꯤ ꯔꯤꯖꯣꯂꯨꯁꯟ ꯈꯨꯗꯤꯡꯃꯛꯁꯦ ꯁꯦꯟꯇꯔꯁꯤꯅ ꯀꯨꯀꯤꯅ ꯇꯧꯔꯤꯕ ꯗꯤꯃꯥꯟꯁꯦ ꯂꯣꯏ ꯇꯥꯗꯨꯅꯇ ꯂꯥꯛꯑꯦꯕ, 100% ꯇꯥꯔꯒ ꯂꯥꯛꯑꯦꯕ꯫ ꯑꯗꯣ ꯑꯩꯅ ꯊꯝꯖꯅꯤꯡꯉꯤꯕ ꯋꯥꯐꯝꯗꯤ, ꯉꯁꯤ ꯐꯥꯎꯕ ꯃꯦꯒꯤ ꯇꯥꯡ 3ꯗꯒꯤ ꯊꯣꯛꯍꯟꯅꯤꯡꯗꯕ ꯊꯧꯗꯣꯛ ꯃꯌꯥꯝ ꯑꯃ ꯊꯣꯛꯈ꯭ꯔꯕ, ꯃꯩꯇꯩꯒꯤ ꯑꯣꯏꯕ ꯊꯣꯛꯍꯟꯅꯤꯡꯗꯕ ꯊꯧꯗꯣꯛ ꯃꯌꯥꯝ ꯑꯃ ꯀꯨꯀꯤꯅ ꯍꯥꯠꯂ ꯐꯥꯎꯗ, ꯃꯤꯁꯤ ꯃꯤꯅꯥ ꯇꯧꯔ ꯐꯥꯎꯗ, ꯃꯩꯇꯩ ꯃꯆꯥꯁꯤꯡꯅ ꯁꯦꯟꯇꯔꯗ ꯗꯤꯃꯥꯟ ꯇꯧꯕꯗ ꯑꯦꯅꯤ ꯑꯦ ꯁꯤꯡꯒꯜ ꯄꯣꯏꯟ ꯑꯝꯇ ꯉꯁꯤ ꯐꯥꯎꯕ ꯀꯔꯝꯕ ꯁꯦꯟꯇꯔꯅ ꯑꯩꯈꯣꯏꯒꯤꯗꯃꯛꯇ, ꯃꯩꯇꯩ ꯐꯨꯔꯨꯞꯀꯤꯗꯃꯛꯇ ꯀꯔꯝꯕ ꯔꯨꯜ ꯇꯧꯕꯤꯔꯛꯀꯦ ꯁꯤꯅꯦꯕ ꯑꯩꯅ ꯍꯪꯅꯤꯡꯉꯤꯁꯦ꯫ ꯁꯤ ꯄꯨꯝꯅꯃꯛ ꯄꯤꯔꯛꯇꯕꯁꯦ, ꯁꯦꯟꯇꯔꯅ ꯑꯩꯈꯣꯏꯒꯤ ꯄ꯭ꯔꯖꯥ ꯃꯌꯥꯝꯒꯤ ꯋꯥ ꯇꯥꯕꯤꯔꯛꯇꯕꯁꯦ, ꯃꯁꯤ ꯀꯅꯥꯅ ꯄꯤꯍꯟꯗꯕꯅꯣ ꯍꯥꯏ ꯀꯥꯟꯗ, ꯃꯅꯤꯄꯨꯔꯗ ꯍꯧꯖꯤꯛ ꯐꯝ ꯄꯥꯏꯔꯤꯕ ꯃꯤꯅꯤꯁꯇꯔ, MLA ꯃꯈꯣꯏ ꯇꯣꯈꯥꯏ ꯇꯣꯈꯥꯏꯅ ꯋꯥꯈꯜ ꯃꯥꯟꯅꯗꯅ ꯃꯈꯣꯏ ꯃꯁꯦꯟ ꯅꯄꯥꯛ ꯅꯄꯥꯛ ꯇꯥꯟꯅꯕꯒꯤ ꯃꯃꯤꯁꯤꯅ ꯁꯦꯟꯇꯔꯁꯤꯅ ꯃꯩꯇꯩ ꯃꯆꯥꯁꯤꯡꯒꯤ ꯑꯦꯅꯤ ꯗꯤꯃꯥꯟ ꯈꯨꯗꯤꯡꯃꯛ ꯄꯤꯔꯛꯇꯕꯅꯤ ꯍꯥꯏꯕꯁꯦ ꯑꯩ ꯁꯤ ꯉꯁꯤ ꯐꯖꯅ ꯑꯩ ꯍꯥꯏꯖꯔꯤꯁꯤꯅꯤꯀꯣ꯫ ꯑꯦꯅꯤ ꯍꯧꯖꯤꯛꯁꯨ ꯑꯩꯈꯣꯏꯅ ꯈꯣꯡꯖꯪ ꯆꯪꯁꯤꯜꯂꯁꯨ, ꯃꯩꯇꯩꯅ ꯑꯦꯅꯤ ꯑꯦꯖꯤꯇꯦꯁꯟ ꯇꯧꯔꯁꯨ, ꯃꯩꯇꯩꯅ ꯑꯦꯅꯤ ꯕ꯭ꯂꯣꯀꯦꯠ ꯇꯧꯔꯁꯨ, ꯃꯩꯇꯩꯅ ꯅꯨꯃꯤꯠ 10ꯅꯤ ꯕꯟ ꯇꯧꯔꯁꯨ, ꯁꯦꯟꯇꯔꯅ ꯁꯨꯡꯇꯥ ꯇꯥꯔꯣꯏꯕ꯫ ꯑꯩ ꯋꯥꯈꯜꯂꯣꯟꯅꯤꯀꯣ꯫ ꯀꯔꯤꯒꯤꯅꯣ ꯍꯥꯏ ꯀꯥꯟꯗ, ꯃꯅꯤꯄꯨꯔꯗ ꯂꯩꯔꯤꯕ ꯑꯩꯈꯣꯏꯒꯤ ꯃꯤꯅꯤꯁꯇꯔ, MLA ꯃꯣꯏ 40ꯁꯦ ꯂꯤꯡꯖꯦꯜ ꯃꯥꯟꯅꯗꯦꯕ ꯍꯧꯖꯤꯛ꯫ ꯃꯣꯏ ꯂꯤꯡꯖꯦꯜ ꯃꯥꯟꯅꯗꯕꯅꯤꯅ ꯁꯦꯟꯇꯔꯅ ꯃꯅꯤꯄꯨꯔ ꯄꯕ꯭ꯂꯤꯛꯅ ꯂꯥꯎꯔꯤꯕ ꯈꯣꯜꯂꯥꯎ ꯃꯌꯥꯝꯁꯦ ꯁꯨꯡꯇꯥ ꯇꯥꯔꯣꯏꯀꯣ꯫ ꯁꯤꯒꯤ ꯑꯦꯅꯤ ꯔꯦꯁꯄꯣꯟꯁ ꯑꯝꯇ ꯄꯤꯔꯣꯏ, ꯑꯩ ꯁꯤ ꯆꯥꯎꯊꯣꯛꯅ ꯑꯩ ꯍꯥꯏꯔꯤꯁꯤꯅꯤꯀꯣ꯫ ꯑꯗꯨꯅ ꯑꯩꯈꯣꯏꯅ, ꯑꯩꯒꯤ ꯋꯥꯈꯜꯂꯣꯟꯗ ꯑꯩꯈꯣꯏꯅ ꯈ꯭ꯋꯥꯏꯗꯒꯤ ꯑꯀꯟꯕ ꯑꯦꯖꯤꯇꯦꯁꯟ ꯇꯧꯒꯦ ꯍꯥꯏꯔꯒꯗꯤ ꯑꯩꯈꯣꯏ ꯂꯩꯕꯤꯔꯤꯕ ꯑꯩꯈꯣꯏꯒꯤ ꯁꯤꯚꯤꯜ ꯑꯣꯔꯒꯅꯥꯏꯖꯦꯁꯟ ꯑꯣꯏꯔꯣ, ꯄꯕ꯭ꯂꯤꯛ ꯃꯌꯥꯝꯅ ꯍꯧꯔꯤꯕ ꯏꯍꯧꯁꯦ ꯐꯥꯔꯁ ꯄ꯭ꯔꯥꯏꯌꯣꯔꯤꯇꯤ ꯑꯩ ꯃꯅꯤꯄꯨꯔꯒꯤ ꯐꯝ ꯄꯥꯏꯔꯤꯕ ꯃꯤꯅꯤꯁꯇꯔ, MLA ꯁꯤꯗ ꯑꯩꯈꯣꯏ ꯑꯀꯟꯕ ꯄ꯭ꯔꯦꯁꯔ ꯄꯤꯗꯦꯕ꯫ ꯃꯔꯨꯑꯣꯏꯅ ꯃꯣꯏ ꯂꯤꯡꯖꯦꯜ ꯃꯥꯟꯅꯧ, ꯅꯣꯏ ꯄꯨꯟꯁꯤꯜꯂꯨ, ꯅꯣꯏ ꯇꯥꯁꯜꯂꯨ, ꯅꯣꯏ ꯋꯥ ꯇꯥꯅꯧ, ꯃꯅꯤꯄꯨꯔꯗ ꯊꯣꯛꯍꯟꯅꯤꯡꯗꯕ ꯊꯧꯗꯣꯛ ꯃꯌꯥꯝꯁꯦ ꯅꯣꯏꯅ ꯀꯟꯒꯗꯕꯅꯤ, ꯅꯣꯏ ꯄꯨꯝꯅꯃꯛ ꯅꯣꯏꯅ ꯗꯥꯏꯇ ꯇꯧꯒꯗꯕꯅꯤ ꯍꯥꯏꯕꯁꯦ ꯑꯀꯟꯕ ꯐꯥꯔꯁ ꯄ꯭ꯔꯥꯏꯌꯣꯔꯤꯇꯤ ꯑꯩꯈꯣꯏ ꯄꯤꯅꯤꯡꯉꯦꯕ ꯑꯩꯒꯤ ꯋꯥꯈꯜꯗ꯫ ꯁꯤ ꯍꯦꯛ ꯄꯤꯗ꯭ꯔꯤꯐꯥꯎꯗꯤ ꯑꯩꯈꯣꯏꯅ ꯑꯦꯅꯤ ꯑꯦꯖꯤꯇꯦꯁꯟ ꯃꯥꯏ ꯁꯨꯡꯄꯥꯛ ꯄꯥꯛꯑꯣꯏꯕ꯫ ꯑꯩꯈꯣꯏ ꯃꯁꯦꯟ ꯀꯥꯡꯈꯣꯡ ꯆꯥꯏꯅꯒꯅꯤ, ꯑꯩꯈꯣꯏ ꯃꯁꯦꯟ ꯑꯃꯒ ꯑꯃꯒ ꯃꯆꯣꯏ ꯃꯆꯣꯏ ꯇꯥꯕ ꯍꯦꯜꯂꯛꯀꯅꯦꯕ꯫ ꯃꯈꯣꯏ 40ꯗꯨꯅ ꯄꯨꯜꯂꯕ ꯃꯇꯨꯡꯗ ꯑꯩꯈꯣꯏ ꯄꯕ꯭ꯂꯤꯛꯁꯦ ꯄꯨꯟꯁꯤꯜꯂꯛꯀꯅꯤ, ꯑꯩꯈꯣꯏꯒꯤ ꯚꯣꯏꯁꯁꯦ ꯁꯦꯟꯇꯔꯅ ꯇꯥꯔꯛꯀꯅꯤ ꯍꯥꯏꯕꯁꯦ ꯑꯩꯒꯤ ꯌꯥꯝꯅ ꯊꯃꯣꯏ ꯁꯦꯡꯕ ꯑꯩꯒꯤ ꯑꯁꯦꯡꯕ ꯋꯥꯈꯜꯂꯣꯟꯅꯤꯀꯣ꯫ ꯁꯤꯒꯤ ꯋꯥꯈꯜꯂꯣꯟꯁꯦ ꯆꯨꯝꯃꯒꯗꯤ ꯃꯌꯥꯝꯅ ꯁꯤꯌꯥꯔ ꯇꯧꯕꯤꯔꯝꯃꯨ ꯂꯥꯏꯚꯁꯦ꯫ ꯀꯔꯤꯒꯤ ꯃꯣꯏ ꯃꯤꯅꯤꯁꯇꯔ MLAꯅ ꯉꯁꯤ ꯐꯥꯎꯕ, ꯉꯔꯥꯡ ꯅꯍꯥꯟꯗ ꯆꯤꯐ ꯃꯤꯅꯤꯁꯇꯔꯅ ꯊꯣꯛꯏꯕ ꯄ꯭ꯔꯦꯁ ꯅꯣꯠꯇꯨꯗ ꯁꯨꯞꯅꯒꯤ ꯃꯣꯏ ꯃꯤꯅꯤꯁꯇꯔ MLA ꯃꯔꯤ ꯃꯉꯥ ꯐꯪꯉ ꯄ꯭ꯔꯦꯁ ꯅꯣꯠ ꯊꯣꯛꯑꯦꯕ꯫ ꯃꯣꯏꯒꯤ ꯂꯩꯉꯥꯛ ꯄꯥꯏꯃꯤꯟꯅꯔꯤꯕꯗꯤ ꯑꯣꯟꯂꯤ 40 ꯂꯩꯔꯤꯅꯦꯕ꯫ 40ꯗꯨ ꯃꯣꯏ ꯅꯣꯡꯃꯇꯁꯨ ꯐꯝꯃꯒ ꯃꯣꯏ ꯄ꯭ꯔꯦꯁ ꯅꯣꯠ ꯊꯣꯛꯄ ꯎꯗꯦꯕ꯫ ꯁꯤꯅ ꯇꯥꯛꯄꯗꯤ ꯃꯅꯤꯄꯨꯔꯒꯤꯗ ꯂꯩꯕꯤꯔꯤꯕ ꯁꯔꯀꯥꯔ ꯄꯥꯏꯔꯤꯕ ꯃꯌꯥꯝ, ꯄꯕ꯭ꯂꯤꯛ ꯀꯥꯡꯂꯨꯞ ꯈꯨꯗꯤꯡꯃꯛꯀꯤ, ꯐꯨꯔꯨꯞ ꯈꯨꯗꯤꯡꯃꯛꯀꯤ ꯏꯔꯩꯆꯥ ꯈꯨꯗꯤꯡꯃꯛꯁꯦ ꯉꯥꯛ ꯁꯦꯟꯒꯅꯤ, ꯃꯈꯣꯏꯕꯨ ꯃꯇꯨ ꯅꯥꯝꯃ ꯁꯣꯛꯍꯜꯂꯣꯏꯅ ꯉꯁꯤ ꯐꯥꯎꯕ ꯉꯥꯛ ꯁꯦꯟꯒꯅꯤ ꯍꯥꯏꯕꯁꯦ ꯑꯩꯈꯣꯏ ꯀꯌꯥꯝ ꯊꯥꯖꯗꯣꯏꯅꯣꯕ? ꯑꯩ ꯃꯌꯥꯝꯗ ꯍꯪꯉꯤꯁꯤꯅꯤꯀꯣ꯫ ꯑꯗꯨꯅ ꯑꯩꯅ ꯄ꯭ꯔꯖꯥꯗ ꯍꯥꯏꯅꯤꯡꯉꯤꯗꯤ, ꯃꯅꯤꯄꯨꯔꯗ ꯂꯩꯕ ꯁꯤꯚꯤꯜ ꯑꯣꯔꯒꯅꯥꯏꯖꯦꯁꯟꯅ ꯃꯅꯤꯄꯨꯔꯒꯤ ꯃꯐꯝ ꯈꯨꯗꯤꯡꯗ ꯍꯧꯔꯤꯕ ꯃꯩꯔꯥ ꯄꯥꯏꯕꯤ ꯑꯣꯏꯔꯣ, ꯑꯦꯅꯤ ꯄꯕ꯭ꯂꯤꯛ ꯈꯨꯗꯤꯡꯃꯛꯅ ꯍꯧꯒꯗꯕ ꯏꯍꯧꯁꯦ ꯃꯅꯤꯄꯨꯔꯗ ꯂꯩꯕ MLA ꯃꯤꯅꯤꯁꯇꯔꯁꯦ ꯍꯥꯟꯅ ꯄꯨꯟꯁꯤꯟꯗꯕ ꯌꯥꯔꯣꯏ꯫ ꯅꯈꯣꯏ ꯑꯗꯨꯃꯥꯏꯅ ꯇꯣꯈꯥꯏ ꯇꯣꯈꯥꯏ ꯇꯥꯕ ꯌꯥꯔꯣꯏ, ꯅꯣꯏ ꯐꯝ ꯊꯥꯗꯣꯛꯄ ꯌꯥꯔꯣꯏ꯫ ꯅꯣꯏ A to Z, any A to Z ꯀꯧꯕ ꯄꯥꯔꯇꯤ ꯑꯃ ꯁꯦꯝꯃꯒꯁꯨ ꯅꯣꯏ ꯑꯊꯨꯕꯗ ꯅꯨꯃꯤꯠ ꯀꯌꯥꯅꯤ ꯃꯇꯝ ꯄꯤꯔꯒ ꯑꯩꯈꯣꯏꯅ ꯃꯇꯝ ꯊꯥꯔꯒ ꯃꯣꯏꯒꯤ ꯃꯊꯛꯇ ꯑꯩꯈꯣꯏꯅ ꯑꯀꯟꯕ ꯑꯦꯖꯤꯇꯦꯁꯟ ꯆꯠꯊꯍꯟꯅꯤꯡꯉꯦꯕ ꯑꯩ ꯋꯥꯈꯜꯗ꯫ ꯁꯤ ꯅꯠꯇ꯭ꯔꯒꯗꯤ ꯑꯩꯈꯣꯏ ꯄꯕ꯭ꯂꯤꯛꯅ ꯍꯧꯔꯤꯕ ꯑꯦꯅꯤ ꯃꯁꯤꯡ ꯂꯥꯡꯉꯝꯗꯕ ꯔꯤꯂꯦ ꯀꯌꯥ ꯆꯠꯂꯁꯨ, ꯃꯁꯤꯡ ꯂꯥꯡꯉꯝꯗꯕ ꯄ꯭ꯔꯦꯁꯔ ꯀꯌꯥ ꯄꯤꯔꯁꯨ ꯁꯦꯟꯇꯔꯅ ꯁꯨꯡꯇꯥ ꯇꯥꯔꯣꯏꯕ꯫ ꯃꯣꯏ ꯀꯨꯀꯤꯒꯤꯗꯤ ꯑꯦꯅꯤ ꯃꯣꯏ ꯄꯨꯟꯁꯤꯜꯂꯒ ꯆꯠꯄꯅꯤꯅ, ꯃꯤꯅꯤꯁꯇꯔ 10ꯗꯨꯒ ꯄꯕ꯭ꯂꯤꯛꯇꯨꯒ ꯈꯨꯠꯁꯝꯅꯔꯒ ꯆꯠꯄꯅꯤꯅ, ꯑꯦꯅꯤ ꯗꯤꯃꯥꯟ ꯁꯦꯟꯇꯔꯅ ꯇꯥꯔꯒ ꯈꯨꯗꯛ ꯈꯨꯗꯛꯇ ꯊꯕꯛ ꯑꯣꯟꯊꯣꯛꯑꯦꯕ꯫ ꯑꯩ ꯃꯃꯥꯡꯗ ꯄꯟꯖꯈꯤꯗꯨꯅꯦꯕ, ꯗꯤꯜꯂꯤꯒꯤ ꯁꯥꯔ ꯏꯕꯣꯇꯣꯝꯕꯤ ꯇ꯭ꯔꯥꯟꯁꯐꯔ ꯇꯧ ꯍꯥꯏ ꯇꯧꯈꯤꯕ꯫ ꯃꯅꯤꯄꯨꯔꯗ ꯑꯞꯁꯥ ꯊꯝꯖꯜꯂꯨ, ꯊꯝꯖꯜꯂꯦꯅꯦꯕ ꯃꯣꯏꯒꯤ ꯗꯤꯃꯥꯟꯗ꯫ ꯁꯤ ꯀꯩꯒꯤꯅꯣ? ꯃꯣꯏ ꯚꯣꯏꯁꯁꯦ ꯌꯥꯝ ꯆꯥꯎꯋꯦꯕ꯫ ꯑꯗꯨꯅ ꯑꯩꯈꯣꯏ ꯄꯕ꯭ꯂꯤꯛ ꯈꯨꯗꯤꯡꯃꯛꯇ ꯑꯩꯅ ꯍꯥꯏꯖꯅꯤꯡꯉꯤꯗꯤ, ꯂꯥꯟꯁꯤꯅ ꯑꯁꯨꯛ ꯀꯨꯏꯅ ꯆꯍꯤ 1ꯒ ꯊꯥ 8-9 ꯁꯨꯖꯜꯂꯛꯑꯕꯅꯤꯀꯣ꯫ ꯑꯗꯨꯅ ꯑꯩꯈꯣꯏ ꯑꯦꯅꯤ ꯑꯦꯖꯤꯇꯦꯁꯟ ꯇꯧꯕ ꯀꯥꯟꯗ ꯐꯥꯔꯁ ꯄ꯭ꯔꯥꯏꯌꯣꯔꯤꯇꯤ ꯑꯩꯈꯣꯏꯒꯤ ꯂꯤꯗꯔꯁꯤꯅ ꯃꯥꯡ ꯊꯥꯅ ꯆꯠꯄ ꯀꯥꯟꯗ ꯑꯩꯈꯣꯏꯒꯤ ꯂꯥꯟꯁꯦ ꯃꯥꯏ ꯄꯥꯛꯀꯅꯤ ꯍꯥꯏꯕꯁꯤꯅꯤꯀꯣ꯫ ꯑꯩꯒꯤ ꯏꯃꯥ ꯏꯄꯥꯗꯨꯅ ꯃꯥꯡ ꯊꯥꯔꯒ ꯉꯥꯡ ꯁꯛꯇꯅ ꯈꯣꯡ ꯊꯤꯜꯂꯀꯥꯟꯗ, ꯑꯩꯈꯣꯏꯅ ꯃꯣꯏꯒꯤ ꯃꯇꯨꯡ ꯏꯜꯂꯀꯥꯟꯗ ꯑꯆꯧꯕ ꯚꯣꯏꯁ ꯑꯃ ꯄꯨꯔꯛꯑꯀꯥꯟꯗ ꯉꯁꯤꯒꯤ ꯂꯥꯟꯁꯦ ꯋꯥꯔꯣꯏꯁꯤꯟ ꯄꯨꯔꯛꯀꯗꯕꯅꯦꯕ꯫ ꯉꯁꯤ ꯃꯣꯏꯅ ꯃꯃꯥ ꯃꯄꯥ ꯑꯣꯏꯔꯤꯕ ꯂꯤꯗꯔꯁꯤꯡ ꯑꯗꯨꯅ ꯃꯆꯣꯏ ꯃꯆꯣꯏ ꯇꯥꯔꯒ, ꯅꯄꯥꯛ ꯅꯄꯥꯛ ꯇꯥꯅꯔꯒ, ꯄꯕ꯭ꯂꯤꯛ ꯑꯩꯈꯣꯏꯅ ꯑꯇꯇꯥꯏ ꯇꯥꯔꯒ, ꯅꯪꯒ ꯑꯩꯒ ꯑꯗꯨ ꯉꯥꯡꯅꯩ, ꯅꯪꯒꯤ ꯑꯩꯒꯤ ꯑꯁꯣꯏꯕ ꯂꯩꯔꯝꯕ ꯌꯥꯏ, ꯑꯩꯒꯤ ꯑꯁꯣꯏꯕ ꯊꯤꯔꯀꯥꯟꯗ ꯃꯥꯅ ꯁꯣꯏꯔꯤꯁꯦ ꯁꯨꯃꯥꯏꯅ ꯇꯧꯏ, ꯃꯥꯒꯤ ꯃꯅꯥꯛꯇ ꯂꯩꯔꯔꯣꯏ, ꯃꯥꯅ ꯁꯣꯏꯔꯁꯨ, ꯃꯥꯅ ꯃꯥꯒꯤ ꯃꯅꯥꯛꯇ ꯁꯣꯏꯔꯛꯑꯀꯥꯟꯗ ꯃꯤꯑꯣꯏꯕꯁꯦ ꯂꯣꯏ ꯁꯣꯏꯅꯩꯌꯦꯕꯀꯣ꯫ ꯑꯗ ꯊꯤꯟꯅꯔꯀꯥꯟꯗ ꯑꯩꯈꯣꯏ ꯄꯕ꯭ꯂꯤꯛ ꯃꯁꯦꯟꯁꯦ ꯂꯣꯏꯅ ꯍꯧꯖꯤꯛꯁꯦ ꯅꯄꯥꯛ ꯅꯄꯥꯛ ꯇꯥꯟꯅꯕꯒꯤ ꯐꯤꯕꯝꯅꯦꯕ ꯍꯧꯖꯤꯛ ꯂꯥꯛꯏꯁꯦ꯫ ꯀꯅꯥꯁꯨ ꯁꯣꯏꯅꯤꯡꯉꯝꯃꯣꯏꯕ꯫ ꯂꯣꯏꯅꯃꯛ ꯃꯃꯥ ꯂꯩꯕꯥꯛ ꯅꯨꯡꯁꯤꯕꯒꯤ ꯊꯣꯛꯂꯛꯏꯕ ꯑꯦꯅꯤ ꯑꯦꯖꯤꯇꯦꯁꯟ ꯈꯨꯗꯤꯡꯃꯛꯅꯦꯕ꯫ ꯁꯤ ꯂꯩꯕ꯭ꯔꯥ, ꯁꯤꯚꯤꯜ ꯑꯣꯔꯒꯅꯥꯏꯖꯦꯁꯟ ꯑꯣꯏꯔꯣ, ꯏꯃꯥ ꯃꯩꯔꯥ ꯄꯥꯏꯕꯤ ꯑꯣꯏꯔꯣ, ꯑꯦꯅꯤ ꯁꯥꯇ꯭ꯔꯒꯤ ꯁꯪꯁꯊꯥꯟ ꯈꯨꯗꯤꯡꯃꯛ ꯃꯃꯥ ꯂꯩꯕꯥꯛ ꯅꯨꯡꯁꯤꯕꯒꯤ ꯂꯥꯟꯁꯤꯒꯤꯗꯃꯛꯇ ꯂꯣꯏꯁꯤꯟꯅꯕꯅꯤꯅ ꯑꯦꯅꯤ ꯉꯝꯖ ꯉꯝꯖꯕ ꯃꯥꯒꯤ ꯑꯦꯖꯤꯇꯦꯁꯟ ꯐꯣꯔꯃꯨꯂꯥ ꯃꯌꯥꯝ ꯄꯨꯊꯣꯔꯛꯏꯅꯦꯕ꯫ ꯃꯁꯤꯁꯦ ꯑꯁꯣꯏꯕ ꯊꯤꯔꯒ ꯑꯩꯈꯣꯏ ꯃꯁꯦꯟ ꯃꯥꯅ ꯑꯗꯨ ꯍꯥꯏ, ꯃꯥꯅ ꯑꯗꯨ ꯇꯧꯗꯦꯅ ꯍꯥꯏꯕꯒꯤ ꯀꯟꯐ꯭ꯂꯤꯛ ꯂꯥꯛꯏꯁꯦ, ꯁꯦꯡꯅ ꯃꯁꯤ ꯑꯩꯈꯣꯏꯒꯤ ꯃꯅꯤꯄꯨꯔꯗ ꯂꯩꯔꯤꯕ ꯃꯤꯅꯤꯁꯇꯔ, MLA ꯃꯣꯏ 40ꯁꯦ, ꯃꯈꯣꯏ ꯄꯨꯟꯁꯤꯟꯗꯕꯗꯒꯤ ꯊꯣꯛꯂꯛꯄ ꯀꯟꯐ꯭ꯂꯤꯛ ꯉꯥꯛꯇꯅꯦꯕ꯫ ꯀꯩꯒꯨꯝꯕ ꯃꯣꯏ 40ꯁꯤꯅ ꯂꯤꯡꯖꯦꯜ ꯃꯥꯟꯅꯔꯝꯃꯕ, ꯃꯦꯒꯤ ꯇꯥꯡ 3ꯗꯒꯤ ꯃꯣꯏ 40ꯁꯤꯅ ꯆꯞ ꯆꯥꯕ ꯃꯣꯏꯒꯤ ꯊꯧꯅꯥ ꯂꯤꯡꯖꯦꯜ ꯃꯣꯏꯅ ꯎꯠꯊꯣꯛꯑꯝꯃꯒꯗꯤ, ꯏꯐꯨꯔꯨꯞꯁꯦ ꯀꯜꯂꯒꯦ ꯉꯁꯤꯗꯤ, ꯁꯤꯒꯤ ꯀꯟꯗꯤꯁꯟꯁꯤ ꯌꯧꯔꯗꯤ ꯑꯩꯈꯣꯏ ꯄꯨꯟꯁꯤꯟꯗꯕ ꯌꯥꯗ꯭ꯔꯦ, ꯑꯩꯈꯣꯏ ꯁꯤꯗꯤ ꯃꯤꯅ ꯌꯦꯡꯅꯕꯅ ꯂꯥꯟꯗꯥꯔꯦ, ꯃꯤꯁꯤ ꯃꯤꯅꯥ ꯊꯣꯛꯍꯜꯂꯛꯏꯕ, ꯕꯣꯝ ꯊꯥꯗꯔꯛꯏꯕ, ꯗ꯭ꯔꯣꯟꯒꯤ ꯕꯣꯝ ꯊꯥꯗꯔꯛꯏꯕ ꯃꯌꯥꯝꯁꯦ ꯃꯣꯏ ꯋꯥꯈꯜ ꯌꯥꯝꯅ ꯈꯟꯊꯕꯒꯤ ꯃꯇꯝ ꯑꯣꯏꯔꯕꯅꯦꯕ꯫ ꯁꯤꯗ ꯉꯥꯏꯍꯥꯛ ꯉꯥꯏꯍꯥꯛꯀꯤ ꯄ꯭ꯔꯦꯁ ꯅꯣꯠ ꯊꯣꯛꯑꯒ NIAꯅ ꯑꯗꯨ ꯇꯧꯔꯅꯤ, ꯑꯗꯥ ꯇꯧꯔꯅꯤ ꯀꯥꯏꯅ ꯆꯤꯐ ꯃꯤꯅꯤꯁꯇꯔꯅ ꯊꯣꯛꯏꯕ ꯋꯥꯔꯣꯜ ꯃꯌꯥꯝꯁꯦ ꯄꯕ꯭ꯂꯤꯛ ꯑꯩꯈꯣꯏ ꯁꯖꯤꯛ ꯆꯥꯕ ꯅꯠꯇꯦꯕ꯫ ꯃꯅꯤꯄꯨꯔꯗꯕꯨ NIA ꯀꯩ ꯀꯥꯟꯅꯔꯤꯒꯦꯕ? ꯉꯁꯤ ꯐꯥꯎꯕ ꯊꯣꯛꯍꯟꯅꯤꯡꯗꯕ ꯊꯧꯗꯣꯛ, ꯃꯃꯥꯡꯗ ꯃꯁꯥ ꯐꯪꯈꯤꯗ꯭ꯔꯕ ꯅꯤꯡꯊꯣꯏꯉꯥꯟꯕꯤ ꯍꯦꯝꯖꯤꯠꯀꯤ ꯃꯁꯥꯗꯨꯕꯨ ꯐꯪꯈꯤꯗ꯭ꯔꯕꯅꯦꯕ꯫ ꯑꯗꯨ NIAꯗ ꯁꯦꯟꯅꯩꯌꯦꯅ ꯉꯁꯤ ꯐꯥꯎꯕ NIAꯅ ꯀꯔꯤ ꯄ꯭ꯔꯨꯐ ꯄꯨꯊꯣꯔꯛꯑꯒꯦꯕ? ꯑꯩ ꯄꯕ꯭ꯂꯤꯛꯇ ꯍꯪꯉꯤꯁꯤꯅꯦꯕ, ꯑꯩ ꯆꯤꯐ ꯃꯤꯅꯤꯁꯇꯔꯗꯁꯨ ꯍꯪꯉꯤꯁꯤꯅꯦꯕ꯫ ꯉꯁꯤ ꯐꯥꯎꯕ NIAꯗ ꯁꯤꯟꯅꯕ ꯑꯦꯅꯤ ꯔꯤꯄꯣꯔꯠ ꯈꯨꯗꯤꯡꯃꯛ, ꯊꯧꯗꯣꯛ ꯋꯥꯊꯣꯛ, NIAꯗ ꯁꯤꯟꯅꯔꯤꯕ ꯃꯦꯒꯤ ꯇꯥꯡ 3ꯗ ꯊꯣꯛꯍꯟꯅꯤꯡꯗꯕ ꯈꯨꯗꯤꯡꯃꯛ NIAꯗ ꯁꯤꯟꯅꯕꯁꯤꯕꯨ ꯀꯔꯝꯕ ꯑꯆꯨꯝꯕ ꯂꯪꯗꯥꯡꯅꯤꯁꯤꯅ ꯐꯪꯉꯒꯦꯕ? ꯐꯪꯁꯨ ꯐꯪꯉꯣꯏꯕꯁꯦ꯫ ꯃꯈꯣꯏꯅ NIA, NIA ꯍꯥꯏꯁꯦ ꯀꯩꯅꯣꯕ? NIAꯗꯣ ꯀꯣꯟꯅ ꯊꯝꯃꯣꯕ꯫ ꯑꯩ ꯋꯥꯈꯟꯗ ꯃꯅꯤꯄꯨꯔꯗ ꯂꯩꯕꯤꯔꯤꯕ ꯒꯣꯔꯃꯦꯟ ꯑꯃ ꯂꯩꯕꯤꯔꯤꯕ ꯃꯄꯤ ꯃꯄꯥ ꯂꯩꯔꯤꯕ ꯃꯈꯣꯏꯅ ꯁꯤꯗꯤ ꯃꯃꯤꯠꯅ ꯃꯅꯥꯀꯣꯡꯅ ꯃꯃꯤꯠꯅ ꯎꯔꯕ ꯄꯣꯠꯇꯨꯕꯨ, ꯃꯣꯏꯅ ꯎꯔꯕ ꯄꯣꯠꯇꯨꯕꯨ NIAꯗ ꯁꯤꯟꯅꯩꯁꯤꯕꯨ, ꯁꯤ ꯃꯅꯤꯄꯨꯔꯁꯤꯕꯨ, ꯂꯩꯉꯥꯛꯁꯤꯕꯨ ꯀꯃꯥꯏꯅ ꯇꯧꯕ ꯂꯩꯉꯥꯛꯅꯣꯕ ꯑꯩꯅ ꯍꯥꯏꯅꯤꯡꯉꯤꯁꯦ? ꯁꯤꯁꯨ ꯑꯩ ꯄꯥꯕꯨꯡꯗ ꯍꯪꯉꯤꯁꯤꯅꯦꯕ꯫ ꯃꯅꯤꯄꯨꯔꯗ ꯃꯁꯥꯒꯤ ꯁꯨꯃꯥꯡꯗ ꯊꯣꯛꯑꯕ, ꯃꯁꯥꯒꯤ ꯌꯨꯝꯗ ꯊꯣꯛꯄꯒ ꯆꯞ ꯃꯥꯟꯅꯔꯕ, ꯊꯣꯛꯍꯟꯅꯤꯡꯗꯕ ꯊꯧꯗꯣꯛ ꯃꯌꯥꯝ ꯑꯃ ꯃꯁꯥꯒꯤ ꯃꯃꯤꯠꯅ ꯎꯔꯕ ꯄꯣꯠꯇꯨꯕꯨ NIAꯗ ꯁꯤꯟꯅꯩꯁꯤꯕꯨ, ꯁꯤꯕꯨ ꯑꯩꯈꯣꯏ ꯃꯅꯤꯄꯨꯔꯒꯤ ꯄ꯭ꯔꯖꯥ ꯃꯌꯥꯝꯁꯤꯕꯨ ꯑꯄꯪꯕ ꯁꯤꯔꯤꯕ꯭ꯔꯕ ꯁꯤꯕꯨ? ꯑꯩ ꯃꯤꯠꯅ ꯎꯍꯧꯗꯕ, ꯈꯪꯍꯧꯗꯕ, ꯇꯥꯍꯧꯗꯕ, ꯀꯅꯥꯝꯇ ꯈꯪꯍꯧꯗꯕ ꯄꯣꯠꯇꯣ ꯊꯤꯖꯤꯜꯂꯣꯅ NIAꯗ ꯁꯤꯟꯅꯒꯗꯕꯅꯦꯕ꯫ ꯃꯥꯒꯤ ꯁꯨꯃꯥꯡꯗ ꯊꯣꯛꯑꯕ, ꯃꯥꯒꯤ ꯊꯣꯡꯒꯥꯟꯗ, ꯏꯃꯨꯡ ꯃꯅꯨꯡꯗ ꯊꯣꯛꯑꯕ ꯊꯧꯗꯣꯛ ꯋꯥꯊꯣꯛ ꯃꯌꯥꯝꯗꯨꯕꯨ NIAꯗ ꯁꯤꯟꯅꯩꯌꯦꯅ ꯄꯕ꯭ꯂꯤꯛ ꯃꯌꯥꯝꯗ ꯂꯥꯡ ꯊꯥꯛꯑꯒ ꯆꯍꯤ 1ꯒ ꯊꯥ 8 ꯃꯈꯜ ꯀꯌꯥꯒꯤ NIAꯗ ꯁꯤꯟꯅꯔ ꯂꯥꯛꯏꯁꯤꯕꯨ ꯀꯔꯝꯕ ꯂꯪꯗꯥ ꯂꯪꯖꯤ ꯐꯪꯈ꯭ꯔꯒꯦꯕ? ꯑꯩ ꯄꯥꯕꯨꯡꯗ ꯍꯪꯉꯤꯁꯤꯅꯦꯕ꯫ ꯑꯗꯨꯒꯨꯝꯕ ꯅꯝꯊꯥꯛꯇꯨ ꯇꯧꯕꯤꯔꯒ ꯂꯩꯒꯅꯣꯕ꯫ ꯉꯁꯤ ꯑꯩꯈꯣꯏ ꯀꯨꯀꯤꯅ ꯂꯥꯡꯒꯣꯏ ꯆꯜꯂꯒ ꯃꯥꯏꯀꯩ ꯃꯔꯤꯃꯛ ꯆꯠꯄ ꯌꯥꯗꯅ, ꯂꯦꯡꯕ ꯌꯥꯗꯅ ꯂꯩꯔꯤꯕ, ꯁꯨꯐꯝ ꯅꯣꯝꯐꯝ ꯈꯪꯗꯅ ꯉꯥꯏꯍꯥꯛ ꯂꯩꯇ ꯀꯔꯐ꯭ꯌꯨ, ꯉꯥꯏꯍꯥꯛ ꯂꯩꯔꯒ ꯅꯦꯠ ꯊꯤꯡꯖꯤꯟꯕ, ꯉꯥꯏꯍꯥꯛ ꯂꯩꯔꯒ ꯑꯉꯥꯡꯒꯤ ꯂꯥꯏꯔꯤꯛ ꯇꯝ ꯊꯝꯖꯤꯟꯕ, ꯉꯥꯏꯍꯥꯛ ꯂꯩꯔꯒ ꯑꯦꯅꯤ ꯑꯦꯖꯤꯇꯦꯁꯟ ꯊꯤꯡꯖꯤꯟꯕ ꯇꯧꯔꯒ ꯂꯩꯔꯤꯕ ꯀꯟꯗꯤꯁꯟ ꯑꯁꯤꯗ ꯃꯈꯜ ꯀꯌꯥꯒꯤ ꯀꯨꯀꯤꯅ ꯂꯥꯟꯂꯣꯡ ꯀꯌꯥ ꯆꯠꯊꯔꯒ ꯂꯩꯔꯤꯕ ꯀꯟꯐ꯭ꯂꯤꯛ ꯑꯁꯤꯗ ꯃꯅꯤꯄꯨꯔꯒꯤ ꯐꯝ ꯄꯥꯏꯕꯤꯔꯤꯕ ꯃꯤꯅꯤꯁꯇꯔ, MLAꯅ ꯄꯨꯟꯁꯤꯟꯕ ꯉꯝꯗ꯭ꯔꯤꯕ ꯃꯈꯩꯗꯤ ꯑꯩꯈꯣꯏ ꯂꯥꯟ ꯁꯨꯡꯂꯣꯏ ꯂꯣꯏꯔꯣꯏ꯫ ꯀꯔꯤꯒꯤ ꯃꯣꯏ ꯉꯔꯥꯡ ꯅꯍꯥꯟꯗ ꯃꯤꯅꯤꯁꯇꯔ, ꯃꯣꯏꯅ ꯀꯝꯄꯅꯤ 21 ꯊꯥꯖꯤꯜꯂꯛꯑꯦ, ꯀꯝꯄꯅꯤ 50 ꯊꯥꯖꯤꯜꯂꯛꯑꯦꯅ ꯁꯦꯟꯇ꯭ꯔꯦꯜ ꯐꯣꯔꯁ ꯃꯌꯥꯝ ꯊꯥꯖꯤꯜꯂꯛꯏꯗꯣ, ꯃꯣꯏ ꯊꯥꯖꯤꯜꯂꯛꯏꯗꯣ ꯀꯗꯥꯏꯗ ꯊꯝꯒꯦꯕ? ꯑꯩꯈꯣꯏꯅ ꯍꯪꯅꯤꯡ ꯀꯩꯒꯤ? ꯔꯦꯗ ꯖꯣꯟ ꯑꯣꯏꯕ ꯖꯒꯥꯗ ꯊꯝꯃꯣꯅ꯫ ꯀꯔꯤꯒꯤ ꯃꯩꯇꯩꯒ ꯀꯨꯀꯤꯒ ꯇꯥꯏꯅꯕ ꯖꯒꯥꯗ ꯃꯣꯏ ꯂꯥꯟꯁꯦ ꯂꯣꯏꯁꯟꯒꯦ ꯍꯥꯏꯁꯦ ꯊꯝꯃꯣꯅ? ꯀꯩꯒꯤ ꯊꯝꯗꯕꯅꯣꯕ? ꯃꯣꯏꯅ ꯊꯝꯃꯗꯤ ꯉꯁꯤ ꯂꯩꯃꯈꯣꯡꯗ ꯃꯥꯡꯉꯤꯕ ꯑꯍꯟ ꯃꯌꯥꯝꯗꯣ, ꯑꯍꯟꯗꯣ ꯃꯥꯡꯒꯗ꯭ꯔꯕ? ꯑꯗꯨꯗꯤ ꯃꯥꯡꯈ꯭ꯔꯦ ꯍꯥꯏꯗꯤ ꯊꯤꯔꯣꯅ ꯃꯣꯏ꯫ ꯊꯥꯖꯤꯜꯂꯛꯏꯕ ꯑꯥꯔꯝ ꯐꯣꯔꯁꯦꯁ, ꯑꯥꯔꯝ ꯑꯥꯔꯃꯤ ꯃꯌꯥꯝꯗꯨꯕꯨ ꯃꯣꯏ ꯃꯊꯧꯗꯣ ꯑꯗꯨꯗ ꯁꯤꯖꯤꯟꯅꯧꯑꯣꯕ꯫ ꯃꯥꯡꯈ꯭ꯔꯦ ꯍꯥꯏꯗꯤ ꯈꯨꯗꯛ ꯈꯨꯗꯛꯇ ꯃꯐꯝꯗꯨꯗ ꯀꯝꯄꯅꯤ ꯊꯥꯔꯛꯏꯗꯨ ꯀꯝꯄꯅꯤ ꯑꯃꯗꯁꯨ ꯊꯥꯗꯧꯑꯣꯕ꯫ ꯃꯤꯑꯣꯏ ꯑꯃ ꯃꯥꯡꯈ꯭ꯔꯦ, ꯃꯁꯤ ꯊꯤꯌꯨ, ꯅꯣꯏ ꯁꯤ ꯐꯪꯗꯕ ꯌꯥꯗꯦ꯫ ꯃꯩꯇꯩ ꯑꯩꯈꯣꯏꯅ ꯀꯃꯥꯏꯅ ꯆꯪꯉꯨꯗꯣꯏꯅꯣꯕ? ꯁꯤꯒꯤ ꯇꯧꯗꯦꯕ꯫ ꯃꯣꯏ ꯃꯣꯏꯒꯤ ꯏꯃꯨꯡ ꯃꯅꯨꯡ ꯉꯥꯛꯅꯕ, ꯃꯣꯏ ꯃꯣꯏꯒꯤ ꯃꯤꯅꯤꯁꯇꯔ, MLA ꯉꯥꯛꯅꯕ ꯀꯧꯕ ꯃꯥꯟꯕ ꯁꯤꯒꯨꯝꯕ ꯌꯥꯝꯅ ꯃꯅꯤꯄꯨꯔ ꯄ꯭ꯔꯖꯥꯕꯨ ꯅꯨꯡꯁꯤꯕ, ꯆꯤꯟꯗ ꯅꯨꯡꯁꯤꯕ ꯁꯥꯔꯒ ꯃꯣꯏ ꯃꯣꯏꯒꯤ ꯉꯥꯛ ꯁꯦꯟꯅꯕ ꯀꯧꯕ ꯀꯝꯄꯅꯤ ꯃꯌꯥꯝꯁꯤꯕꯨ ꯑꯩꯈꯣꯏ ꯄꯕ꯭ꯂꯤꯛ ꯃꯌꯥꯝꯅ ꯃꯇꯝ ꯀꯌꯥꯝ ꯀꯨꯏꯅ ꯃꯣꯏꯕꯨ ꯂꯥꯛꯄꯗ ꯍꯔꯥꯎꯗꯣꯏꯅꯣꯕ? ꯑꯩ ꯍꯪꯒꯦꯕ, ꯑꯩ ꯄꯥꯕꯨꯡꯗ ꯍꯪꯒꯦꯕ꯫ ꯉꯔꯥꯡ ꯅꯍꯥꯟ ꯃꯥꯡꯉꯤꯕ, ꯉꯔꯥꯡ ꯃꯥꯡꯉꯤꯕ ꯂꯩꯃꯈꯣꯡꯒꯤ ꯑꯥꯔꯃꯤ ꯀꯦꯝ ꯃꯅꯨꯡꯗ ꯃꯥꯡꯉꯦ ꯍꯥꯏꯗꯨꯕꯨ ꯃꯐꯝꯗꯨꯗ ꯃꯣꯏ ꯀꯝꯄꯅꯤ ꯑꯃ ꯊꯥꯖꯤꯜꯂꯨꯅ, ꯃꯣꯏꯅ ꯆꯤꯡꯅꯕ ꯃꯐꯝ ꯃꯐꯝꯗꯨꯗ ꯊꯥꯖꯤꯜꯂꯒ ꯃꯤꯗꯣ ꯐꯪꯕ ꯌꯥꯏꯑꯕ꯫ ꯈꯨꯗꯛ ꯈꯨꯗꯛꯇ ꯔꯦꯁꯀ꯭ꯌꯨ ꯇꯧꯒꯗꯕꯅꯦ꯫ ꯈꯨꯗꯛꯇ ꯔꯦꯁꯀ꯭ꯌꯨ ꯇꯧꯍꯧꯗꯕ ꯍꯥꯏꯁꯦ ꯍꯧꯖꯤꯛꯇꯤ ꯌꯥꯝꯅ ꯇꯥꯏꯃꯤꯡꯁꯦ ꯅꯥꯇꯩ ꯆꯥꯗꯕꯅꯤꯅ ꯄꯨꯡꯈꯥꯏ ꯑꯃ ꯆꯣꯟꯊꯕꯗ, ꯄꯨꯡ 1 ꯆꯣꯟꯊꯕꯗ ꯃꯤꯗꯣ ꯀꯩꯗꯧꯅꯨꯡꯗ ꯍꯤꯡꯅ ꯁꯨꯐꯪ ꯐꯪꯉꯣꯏꯕ꯫ ꯑꯩꯅ ꯄꯥꯕꯨꯡꯗ ꯔꯤꯀ꯭ꯋꯦꯁ ꯇꯧꯔꯤꯅꯦꯕ꯫ ꯈꯨꯗꯛꯇ ꯃꯥꯡꯈ꯭ꯔꯦ ꯍꯥꯏꯔꯗꯤ ꯁꯦꯀ꯭ꯌꯨꯔꯤꯇꯤ ꯑꯦꯂꯔꯠ ꯂꯩꯐꯝ ꯊꯣꯛꯑꯦ ꯍꯥꯏꯕꯅꯤꯗ꯫ ꯃꯣꯏ ꯈꯨꯗꯛ ꯈꯨꯗꯛꯇ ꯃꯣꯏ ꯊꯥꯖꯤꯟꯕꯒꯤ ꯄ꯭ꯂꯥꯟ ꯄꯣꯂꯤꯁꯤ ꯂꯩꯇꯦꯕ꯫ ꯑꯥꯔꯃꯤꯒꯤ ꯃꯥꯏꯀꯩꯗꯒꯤ ꯌꯥꯝ ꯀꯟꯅ ꯊꯤꯖꯤꯜꯂꯤ, ꯅꯩꯅꯔꯤ, ꯑꯗꯨ ꯇꯧꯔꯤ, ꯑꯗꯥ ꯇꯧꯔꯤ ꯍꯥꯏꯔꯒ ꯄ꯭ꯔꯦꯁ ꯅꯣꯠ ꯊꯣꯛꯄꯒꯤ ꯃꯍꯨꯠꯇ ꯌꯥꯝ ꯀꯟꯕ ꯄ꯭ꯔꯦꯁꯔ ꯈꯨꯗꯛꯇ ꯄꯨꯡꯈꯥꯏ ꯑꯃꯗ, ꯄꯨꯡ ꯑꯃꯗ ꯑꯗꯨꯒꯨꯝꯕ ꯌꯥꯝꯅ ꯐꯖꯕ ꯃꯅꯤꯄꯨꯔ ꯂꯩꯉꯥꯛ ꯑꯃ ꯂꯩꯔꯤ, ꯃꯅꯤꯄꯨꯔ ꯄ꯭ꯔꯖꯥꯁꯦ ꯉꯥꯛ ꯁꯦꯜꯂꯤ ꯍꯥꯏꯕꯒꯤ ꯑꯗꯨꯒꯨꯝꯕ ꯑꯆꯧꯕ ꯈꯣꯡꯖꯪ ꯀꯌꯥ ꯆꯪꯁꯤꯟꯕꯒꯤ ꯃꯃꯤ ꯉꯁꯤ ꯐꯥꯎꯕ ꯊꯣꯛꯍꯟꯅꯤꯡꯗꯕ ꯊꯧꯗꯣꯛ ꯃꯦꯒꯤ ꯇꯥꯡ 3ꯗꯒꯤ ꯉꯁꯤ ꯐꯥꯎꯕ ꯁꯔꯀꯥꯔꯒꯤ ꯃꯥꯏꯀꯩꯗꯒꯤ ꯑꯦꯅꯤ ꯔꯦꯁꯄꯣꯟꯁ ꯂꯧꯕꯒꯤ ꯃꯃꯤ ꯑꯝꯇ ꯄꯕ꯭ꯂꯤꯛ ꯃꯌꯥꯝꯅ ꯎꯗꯦ ꯍꯥꯏꯕꯁꯦ ꯑꯩ ꯄꯥꯕꯨꯡꯗ ꯍꯥꯏꯖꯟ ꯍꯟꯖꯟꯅ ꯑꯩ ꯂꯥꯏꯚꯇ ꯈꯨꯗꯥꯡꯗ ꯍꯥꯏꯔꯝꯒꯅꯦꯕ꯫ ꯃꯤ ꯃꯥꯡꯕꯁꯦ ꯈꯨꯗꯛꯇ ꯊꯤꯒꯗꯕꯅꯦꯕ꯫ ꯃꯤ ꯑꯃ ꯊꯤꯕ ꯐꯪꯗ꯭ꯔꯦ ꯍꯥꯏꯕꯗꯤ ꯃꯤꯁꯤꯡ ꯔꯤꯄꯣꯔꯠꯁꯦ ꯃꯣꯏꯗꯤ ꯒꯣꯔꯃꯦꯟꯅ ꯄꯥꯏꯔꯤꯕꯅꯦꯕ, ꯃꯣꯏꯗ ꯁꯦꯀ꯭ꯌꯨꯔꯤꯇꯤꯁꯦ ꯂꯣꯏꯅꯃꯛ ꯐꯪꯕ ꯄꯣꯠꯅꯤ ꯍꯥꯏꯕꯅꯤꯗ꯫ ꯌꯥꯝꯅ ꯀꯔꯤꯁꯨ ꯈꯪꯗꯅ ꯌꯥꯝ ꯈꯨꯗꯛ ꯈꯨꯗꯛꯇ ꯄꯨꯡ ꯑꯃ ꯀꯥꯟꯅꯔꯒ ꯅꯣꯡꯉꯥꯜꯂꯒ ꯄ꯭ꯔꯦꯁ ꯅꯣꯠ ꯊꯣꯛꯄꯒꯤ ꯊꯕꯛꯁꯦ ꯇꯣꯛꯄꯤꯔꯣꯕ꯫ ꯑꯦꯛꯁꯟ ꯍꯥꯟꯅ ꯇꯧꯕꯤꯔꯣꯕ ꯃꯤꯗꯣ ꯐꯪꯅꯕ꯫ ꯊꯤꯔꯤ, ꯍꯣꯠꯅꯔꯤ, ꯇꯧꯔꯅꯤ, ꯌꯥꯝ ꯀꯟꯅ ꯍꯣꯠꯅꯔꯤ ꯍꯥꯏꯕ ꯋꯥꯍꯩꯁꯦ ꯁꯤꯒꯤ ꯂꯥꯟꯁꯤꯗꯁꯨ ꯁꯨꯡꯆꯥꯟ ꯆꯥꯟꯅꯗꯦꯕ꯫ ꯂꯥꯟꯁꯦ ꯊꯣꯛꯑꯝꯗꯕ ꯑꯣꯏꯇꯥꯔꯗꯤ ꯄꯥꯕꯨꯡꯅ ꯍꯥꯏꯔꯤꯕ ꯋꯥꯍꯩ ꯁꯦꯟꯇꯦꯟꯁ ꯃꯌꯥꯝꯗꯣ ꯃꯌꯥꯝꯅ ꯀꯔꯤꯁꯨ ꯈꯟꯅꯔꯝꯃꯣꯏꯕ꯫ ꯍꯧꯖꯤꯛꯇꯤ ꯂꯥꯟꯅꯦꯕ꯫ ꯈꯨꯗꯛꯇ ꯈꯨꯗꯛꯇ ꯑꯦꯛꯁꯟ ꯇꯧꯒꯗꯕ ꯄꯣꯠꯅꯦ ꯍꯥꯏꯕ ꯁꯤꯗꯤ꯫ ꯑꯗꯨꯅ ꯑꯩ ꯃꯅꯤꯄꯨꯔꯒꯤ ꯄ꯭ꯔꯖꯥ ꯄꯨꯝꯅꯃꯛꯇ ꯑꯩꯅ ꯔꯤꯀ꯭ꯋꯦꯁ ꯇꯧꯖꯅꯤꯡꯉꯤꯁꯤ, ꯍꯧꯖꯤꯛ ꯑꯩꯈꯣꯏꯅ ꯑꯦꯅꯤ ꯑꯦꯖꯤꯇꯦꯁꯟ ꯇꯧꯕ, ꯑꯩꯈꯣꯏ ꯃꯁꯦꯟ ꯑꯣꯟꯁꯤꯟꯅꯔꯒ ꯈꯟꯅꯔꯛꯄ ꯌꯥꯏ, ꯑꯩꯈꯣꯏ ꯃꯁꯦꯟ ꯅꯨꯡꯁꯤꯅꯔꯛꯄ ꯌꯥꯏ꯫ ꯑꯗꯨ ꯁꯔꯨꯛꯄꯨꯗꯤ ꯃꯅꯤꯄꯨꯔꯗ ꯂꯩꯕ ꯁꯤꯚꯤꯜ ꯑꯣꯔꯒꯅꯥꯏꯖꯦꯁꯟ, ꯃꯅꯤꯄꯨꯔꯗ ꯂꯩꯕ ꯃꯩꯔꯥ ꯄꯥꯏꯕꯤ, ꯁꯥꯇ꯭ꯔ ꯅꯍꯥꯔꯣꯟ ꯄꯨꯂꯞ ꯌꯨꯝ ꯌꯨꯝꯗꯒꯤ ꯃꯤ ꯑꯃꯃꯝ ꯊꯣꯛꯄꯤꯔꯛꯑꯣꯕ꯫ ꯌꯨꯝ ꯌꯨꯝꯗꯒꯤ ꯃꯤ ꯑꯃꯃꯝ, ꯅꯨꯄꯥ ꯑꯃꯃꯝ ꯊꯣꯛꯄꯤꯔꯣ, ꯅꯨꯄꯤ ꯑꯃꯃꯝ ꯊꯣꯛꯀꯦꯔꯥ꯫ ꯑꯩꯈꯣꯏ ꯃꯅꯤꯄꯨꯔꯗ ꯂꯩꯕ ꯑꯩꯈꯣꯏꯒꯤ ꯃꯤꯍꯨꯠꯅꯦꯅ ꯂꯩꯔꯤꯕ MLA ꯃꯤꯅꯤꯁꯇꯔꯁꯤꯕꯨ ꯃꯣꯏ ꯃꯅꯤꯄꯨꯔꯁꯦ ꯉꯥꯛꯄ ꯌꯥꯎꯒꯅꯤ, ꯃꯅꯤꯄꯨꯔꯒꯤ ꯃꯤꯆꯝꯁꯦ ꯅꯨꯡꯉꯥꯏꯅ ꯊꯝꯒꯅꯤ, ꯃꯅꯤꯄꯨꯔ ꯉꯥꯛ ꯁꯦꯟꯒꯅꯦꯅ ꯃꯣꯏꯒꯤ ꯐꯟꯗꯥꯃꯦꯟꯇꯦꯜ ꯔꯥꯏꯠꯇ ꯂꯣꯏ ꯌꯥꯎꯔꯕꯅꯦꯕ꯫ ꯉꯁꯤ ꯆꯍꯤ 1ꯒ ꯊꯥ 8 ꯁꯨꯔꯐꯥꯎꯗ ꯃꯣꯏ ꯑꯩꯈꯣꯏꯒꯤ ꯏꯔꯩꯆꯥ ꯂꯩꯔꯤꯕ ꯀꯥꯡꯂꯨꯞ ꯃꯌꯥꯝꯁꯦ ꯀꯗꯥꯏꯗ ꯉꯥꯛ ꯁꯦꯜꯂꯒꯦꯕ? ꯁꯤ ꯑꯩꯈꯣꯏꯅ ꯍꯪꯒꯗꯕꯅꯦꯕ꯫ ꯁꯤ ꯑꯩꯈꯣꯏꯅ ꯄ꯭ꯔꯦꯁꯔ ꯄꯤꯐꯝ ꯊꯣꯛꯑꯦꯕ꯫ ꯁꯤꯗ ꯑꯣꯏꯅ ꯑꯩꯈꯣꯏ ꯄ꯭ꯔꯥꯏꯌꯣꯔꯤꯇꯤ ꯄꯤꯁꯦꯕ꯫ ꯃꯣꯏ ꯀꯨꯀꯤꯒꯤꯗꯤ MLA 10ꯗꯨꯒ ꯃꯤꯆꯝ ꯄ꯭ꯔꯖꯥꯗꯨꯒ ꯆꯞ ꯃꯥꯟꯅꯔꯒ ꯂꯩꯔꯤꯕ ꯃꯣꯏ ꯀꯨꯀꯤ ꯇꯦꯔꯣꯔꯤꯁꯇꯨꯒ ꯅꯣꯡꯃꯩ ꯆꯤꯡꯗꯣꯟꯗ ꯆꯞ ꯃꯥꯟꯅꯔꯒ ꯃꯅꯤꯄꯨꯔꯒꯤ ꯂꯩꯔꯤꯕ ꯃꯩꯇꯩ ꯐꯨꯔꯨꯞꯁꯤꯡꯁꯦ ꯅꯝꯊꯔꯒꯦ, ꯃꯈꯣꯏꯒꯤ ꯇꯣꯉꯥꯟꯕ ꯁꯦꯄꯔꯦꯠ ꯑꯦꯗꯃꯤꯅꯤꯁꯇ꯭ꯔꯦꯁꯟ ꯐꯪꯗꯕ ꯌꯥꯔꯣꯏꯅ ꯁꯦꯟꯇꯔꯁꯤꯗ ꯊꯧꯅꯥ ꯂꯩꯅ ꯂꯤꯡꯖꯦꯜ ꯂꯩꯅ ꯃꯣꯏ ꯁꯤꯕ ꯆꯪꯗꯅ ꯍꯣꯠꯅꯩꯌꯦꯕ꯫ ꯑꯗꯣ ꯑꯩꯈꯣꯏꯒꯤ ꯐꯨꯔꯨꯞꯁꯤꯗꯤ ꯀꯔꯤꯅꯣꯕ ꯑꯩꯅ ꯍꯪꯅꯤꯡꯉꯤꯁꯦ? ꯑꯗꯨꯅ ꯑꯩ ꯏꯔꯩꯆꯥꯁꯤꯡꯗ ꯍꯥꯏꯖꯅꯤꯡꯕꯗꯤ, ꯑꯩꯈꯣꯏ ꯂꯩꯕꯤꯔꯤꯕ ꯑꯩꯈꯣꯏꯒꯤ ꯃꯀꯣꯛ ꯃꯔꯨ ꯑꯣꯏꯔꯤꯕ ꯃꯤꯅꯤꯁꯇꯔ, MLA ꯑꯣꯏꯔꯤꯕ, CMꯗꯒꯤ ꯍꯧꯔꯒ ꯑꯦꯅꯤ ꯂꯩꯔꯤꯕ ꯃꯤꯅꯤꯁꯇꯔ, MLAꯁꯤꯡꯁꯦ, ꯃꯈꯣꯏꯗ ꯑꯩꯈꯣꯏ ꯑꯀꯟꯕ ꯄ꯭ꯔꯦꯁꯔ ꯄꯤꯕ ꯐꯩꯌꯦꯕ꯫ ꯃꯣꯏꯅ ꯃꯥꯡꯖꯤꯟ ꯊꯥꯔꯀꯥꯟꯗ ꯃꯣꯏꯒꯤ ꯇꯨꯡꯗ ꯑꯩꯈꯣꯏ ꯄꯕ꯭ꯂꯤꯛꯁꯤ ꯏꯜꯂꯀꯥꯟꯗ ꯁꯦꯟꯇꯔꯅ ꯇꯥꯒꯗꯕꯅꯦꯕ꯫ ꯑꯩꯈꯣꯏꯅ ꯑꯃꯤꯠ ꯁꯥꯍ ꯕꯣꯏꯀꯣꯠ ꯇꯧꯕ ꯍꯥꯏꯁꯦ, ꯑꯃꯤꯠ ꯁꯥꯍꯗꯣ ꯃꯅꯤꯄꯨꯔꯗ ꯂꯥꯛꯄ ꯀꯥꯟꯗ ꯕꯣꯏꯀꯣꯠ ꯇꯧꯕ ꯍꯥꯏꯕꯗꯤ ꯌꯥꯏꯑꯕ꯫ ꯑꯩꯈꯣꯏꯅ ꯃꯅꯤꯄꯨꯔꯗ ꯂꯩ ꯂꯩꯅ ꯑꯃꯤꯠ ꯁꯥꯍꯗ ꯕꯣꯏꯀꯣꯠ ꯇꯧꯕ ꯍꯥꯏꯕꯁꯤ ꯀꯔꯤ ꯑꯥꯔꯊꯅꯣꯕ? ꯑꯩꯅ ꯍꯪꯅꯤꯡꯉꯤ ꯀꯣꯏꯁꯟꯁꯦ꯫ ꯀꯔꯤꯒꯨꯝꯕ ꯑꯃꯤꯠ ꯁꯥꯍ, ꯏꯟꯗꯤꯌꯥꯒꯤ ꯍꯣꯝ ꯃꯤꯅꯤꯁꯇꯔꯅ ꯃꯅꯤꯄꯨꯔꯗ ꯂꯥꯛꯄ ꯇꯥꯔꯗꯤ ꯃꯗꯨ ꯕꯣꯏꯀꯣꯠ ꯇꯧꯒꯗꯕꯅꯤ ꯍꯥꯏꯕꯗꯤ ꯌꯥꯏꯑꯕ꯫ ꯃꯁꯥꯅ ꯑꯥꯗ ꯂꯩꯔꯒ ꯑꯩꯈꯣꯏꯅ ꯁꯤꯗ ꯑꯃꯤꯠ ꯁꯥꯍ ꯕꯣꯏꯀꯣꯠ ꯇꯧꯏ ꯍꯥꯏꯁꯤꯕꯨ ꯀꯔꯝꯕ ꯋꯥꯍꯟꯊꯣꯛ ꯌꯥꯎꯗꯣꯏꯅꯣꯕ? ꯑꯗꯨꯅ ꯂꯩꯕꯤꯔꯤꯕ ꯏꯃꯥ ꯏꯕꯦꯟ ꯄꯨꯝꯅꯃꯛꯅ ꯑꯩꯈꯣꯏ ꯋꯥꯈꯜ ꯈꯟꯊꯃꯤꯟꯅꯔꯒ, ꯃꯥ ꯃꯥꯒꯤ ꯁꯖꯦꯁꯟ ꯂꯧꯅꯔꯒ, ꯑꯩꯈꯣꯏ ꯃꯥꯅ ꯉꯥꯡꯕ ꯆꯨꯝꯃꯤ, ꯃꯥꯅ ꯉꯥꯡꯕ ꯂꯥꯜꯂꯤ ꯍꯥꯏꯅꯕꯒꯤ ꯃꯍꯨꯠꯇꯅꯦ, ꯑꯩꯈꯣꯏ ꯃꯩꯇꯩꯁꯦ ꯍꯧꯖꯤꯛ ꯇꯣꯉꯥꯟꯕ ꯅꯄꯥꯛ ꯅꯄꯥꯛ ꯇꯥꯔꯦ ꯍꯥꯏꯕꯁꯦ ꯀꯨꯀꯤꯅꯐꯥꯎꯗ ꯚꯥꯏꯔꯦꯜ ꯑꯣꯏꯔꯒ ꯅꯣꯛꯅꯕꯒꯤ ꯐꯤꯕꯝꯗ ꯚꯤꯗꯤꯑꯣ ꯃꯌꯥꯝ ꯑꯃ ꯁꯦꯝꯃꯒ ꯊꯥꯗꯣꯛꯏꯁꯦ, ꯃꯁꯤ ꯌꯥꯝꯅ ꯊꯃꯣꯏ ꯁꯣꯛꯑꯦ꯫ ꯑꯗꯨꯅ ꯃꯅꯤꯄꯨꯔꯗ ꯈꯨꯟꯗꯥꯃꯤꯟꯅꯔꯤꯕ ꯐꯨꯔꯨꯞ ꯃꯌꯥꯝꯅꯁꯨ ꯁꯞꯄꯣꯔꯠ ꯇꯧꯕꯤꯔꯒ, ꯊꯣꯛꯍꯟꯅꯤꯡꯗꯕ ꯊꯧꯗꯣꯛ ꯃꯌꯥꯝ ꯑꯃ ꯃꯤꯁꯤ ꯃꯤꯅꯥ ꯍꯟꯗꯛꯀꯤ ꯃꯇꯥꯡꯁꯤꯗ ꯅꯨꯄꯤ ꯇꯔꯦꯠ ꯑꯉꯥꯡ ꯌꯥꯎꯔꯒ ꯄꯨꯟꯅ ꯍꯥꯠꯄ ꯍꯥꯏꯕꯁꯦ ꯃꯥꯂꯦꯝꯗ ꯑꯅꯤ ꯁꯨꯅ ꯂꯩꯔꯝꯃꯣꯏ ꯑꯩ ꯋꯥꯈꯜꯗꯗꯤꯀꯣ꯫ ꯁꯤꯒꯤ ꯃꯇꯥꯡꯁꯤꯗ ꯃꯅꯤꯄꯨꯔꯒꯤ ꯁꯔꯀꯥꯔꯅꯁꯨ ꯌꯥꯝ ꯀꯟꯕ ꯏꯍꯧ ꯑꯃ ꯁꯥꯒꯠꯄ ꯌꯥꯔꯕꯅꯦꯕ ꯑꯩ ꯋꯥꯈꯜꯗꯗꯤ꯫ ꯃꯅꯤꯄꯨꯔ ꯁꯔꯀꯥꯔꯅ ꯃꯁꯤꯒꯤ ꯃꯤꯍꯥꯠꯁꯤꯗꯤ ꯑꯆꯧꯕ ꯏꯍꯧ ꯑꯃ ꯁꯥꯒꯠꯂꯒ ꯃꯈꯣꯏꯅ ꯁꯦꯟꯇꯔꯁꯤꯗ ꯈꯣꯡ ꯊꯤꯟꯕ ꯌꯥꯕ ꯊꯤꯜꯂꯒ ꯃꯈꯣꯏ 40ꯁꯤꯅ ꯈꯣꯡ ꯊꯤꯜꯂꯝꯃꯒꯗꯤ ꯀꯨꯀꯤ ꯀꯩꯁꯨ ꯅꯠꯇꯦ ꯅꯍꯥꯟꯅ ꯑꯗꯨꯝ ꯇꯧꯊꯣꯛꯑꯅꯦꯕ꯫ ꯀꯔꯤꯒꯤ ꯇꯧꯊꯣꯛꯏꯗꯨꯅꯣꯕ? ꯃꯁꯥꯗ ꯄ꯭ꯔꯨꯐ ꯂꯩꯔꯕ, ꯃꯁꯥꯗ ꯃꯄꯥꯟ ꯂꯝꯗꯒꯤ ꯆꯪꯁꯤꯜꯂꯛꯅꯤꯅꯦ ꯍꯥꯏꯕꯒꯤ ꯄ꯭ꯔꯨꯐ ꯂꯣꯏ ꯂꯩꯔꯕ ꯄꯣꯠꯇꯨꯕꯨ ꯀꯔꯤꯒꯤ ꯃꯣꯏꯗ ꯊꯥꯖꯅꯤꯡꯉꯥꯏ ꯀꯩ ꯑꯣꯏꯗꯣꯏꯅꯣꯕ ꯀꯨꯀꯤꯁꯤꯡꯗꯨꯗ? ꯃꯈꯣꯏ ꯃꯤꯅꯤꯁꯇꯔ, MLA, ꯃꯅꯤꯄꯨꯔꯒꯤ ꯃꯤꯅꯤꯁꯇꯔ, MLA ꯐꯝ ꯄꯥꯏꯔꯤꯕ ꯃꯌꯥꯝꯁꯦ ꯃꯈꯣꯏꯅ ꯂꯤꯡꯖꯦꯜ ꯃꯥꯟꯅꯗꯕꯒꯤꯅꯦꯕ ꯉꯁꯤ ꯊꯣꯛꯍꯟꯅꯤꯡꯗꯕ꯫ ꯑꯩꯈꯣꯏ ꯃꯅꯤꯄꯨꯔꯗ ꯂꯥꯟꯁꯦ ꯁꯨꯝ ꯁꯥꯡꯊꯔꯒ ꯉꯥꯏꯍꯥꯛ ꯂꯩꯔꯒ ꯏꯟꯇꯔꯅꯦꯠ ꯊꯤꯡꯕ, ꯉꯥꯏꯍꯥꯛ ꯂꯩꯔꯒ ꯁ꯭ꯀꯨꯜ ꯑꯗꯨ ꯊꯤꯡꯖꯤꯜꯂꯦ, ꯉꯥꯏꯍꯥꯛ ꯂꯩꯔꯒ ꯀꯔꯐ꯭ꯌꯨ ꯑꯗꯨꯗꯩꯅ ꯑꯗꯨꯐꯥꯎꯗꯤ꯫ ꯁꯤ ꯀꯌꯥꯝ ꯀꯨꯏꯅ ꯑꯩꯈꯣꯏ ꯉꯝꯗꯣꯏꯅꯣꯕ? ꯃꯅꯤꯄꯨꯔꯁꯦ ꯌꯥꯝꯅ ꯄꯤꯛꯄ ꯁ꯭ꯇꯦꯠꯅꯦꯕ꯫ ꯁꯨꯔꯒ ꯅꯣꯝꯃꯒ ꯆꯥꯔꯤꯕ, ꯅꯣꯡꯃꯒꯤ ꯃꯆꯥ ꯊꯥꯛꯏꯕ, ꯃꯆꯥ ꯂꯥꯏꯔꯤꯛ ꯇꯝꯍꯜꯂꯤꯕ, ꯁꯤ ꯃꯌꯥꯝꯁꯦ 100ꯗ 70 80ꯗꯤ ꯁꯨꯔꯒ ꯆꯥꯕꯅꯦꯕ꯫ ꯅꯨꯡꯉꯥꯏꯕ ꯑꯝꯇ ꯌꯥꯎꯕ ꯅꯠꯇꯦꯕ꯫ ꯁꯤ ꯅꯣꯡꯃ ꯅꯣꯡꯃꯒꯤ ꯆꯍꯤ 1ꯒ ꯊꯥ 8 9ꯁꯦ ꯈꯥꯡꯉꯒ ꯃꯃꯥ ꯂꯩꯕꯥꯛ ꯅꯨꯡꯁꯤꯕꯒꯤ ꯑꯩꯈꯣꯏꯅ ꯂꯥꯟꯁꯦ ꯃꯥꯏ ꯑꯃꯨꯛꯇꯪꯗꯤ ꯄꯥꯛꯑꯗꯨꯅꯤ ꯍꯥꯏꯕꯒꯤ ꯑꯁꯥꯗ ꯋꯥꯔꯁꯨ ꯋꯥꯅ ꯃꯆꯥ ꯂꯥꯏꯔꯤꯛ ꯇꯝꯕ ꯐꯪꯗꯕ, ꯆꯥꯕ ꯃꯆꯦꯠ, ꯇꯨꯝꯕ ꯃꯆꯦꯠ ꯇꯧꯔꯒ ꯂꯩꯔꯤꯕ ꯐꯤꯕꯝꯁꯤꯗ ꯃꯅꯤꯄꯨꯔ ꯁꯔꯀꯥꯔꯅ ꯁꯨꯝꯅ ꯇꯥꯁꯟꯅꯗꯅ ꯃꯈꯣꯏ ꯃꯁꯦꯟ ꯄꯨꯟꯁꯟꯅꯗꯅ ꯁꯨꯝ ꯂꯩꯔꯒꯗꯤ ꯃꯩꯔꯤꯛꯄꯤꯗꯒꯤ ꯃꯩꯖꯥꯎꯕꯤ ꯍꯥꯏꯕꯗꯣ ꯍꯧꯖꯤꯛ ꯌꯨꯝ ꯀꯩ ꯃꯤꯅꯤꯁꯇꯔ MLAꯒꯤ ꯊꯥꯗꯨꯒꯤ ꯃꯊꯛꯇ ꯃꯈꯣꯏꯒꯤ ꯃꯣꯏ ꯃꯤꯁꯤ ꯃꯤꯅꯥ ꯌꯥꯎꯔꯛꯄꯕꯨ ꯌꯥꯏꯑꯕ꯫ ꯊꯣꯛꯍꯟꯅꯤꯡꯗꯕ ꯊꯧꯗꯣꯛ ꯍꯥꯏꯁꯦ ꯑꯗꯨꯝ ꯑꯟꯗꯔꯁꯇꯦꯟ ꯇꯧꯕꯤꯔꯣꯕ ꯄꯥꯕꯨꯡꯅ꯫ ꯁꯤ ꯂꯣꯏꯁꯤꯟꯕꯤꯒꯗꯕꯅꯦꯕ꯫ ꯄꯥꯕꯨꯡ ꯑꯩꯅ ꯉꯥꯛꯇ ꯇꯥꯟꯅꯒꯗꯕꯅꯦꯕ꯫ ꯅꯣꯏ ꯃꯤꯅꯤꯁꯇꯔ MLA ꯂꯩꯉꯥꯛ ꯄꯥꯏꯃꯤꯟꯅꯕ ꯅꯣꯏ 40ꯁꯤꯐꯥꯎꯗ ꯅꯣꯡꯃꯇ ꯐꯝꯃꯤꯟꯅꯔꯒ, ꯑꯩ ꯃꯃꯥꯡꯗꯁꯨ ꯍꯥꯏꯈ꯭ꯔꯦꯕ, ꯅꯣꯏ 40ꯗꯣ ꯑꯝꯇ ꯄꯨꯟꯁꯤꯜꯂꯒ ꯅꯣꯏ ꯄ꯭ꯔꯦꯁ ꯅꯣꯠ ꯑꯝꯇ ꯊꯣꯛꯄꯤꯔꯛꯑꯣꯕ ꯀꯨꯀꯤꯒꯤ ꯃꯃꯥꯡꯗ꯫ ꯑꯩꯈꯣꯏ ꯑꯝꯇꯪ ꯆꯦꯂꯦꯟꯖ ꯇꯧꯒꯦꯕ꯫ ꯑꯩꯈꯣꯏ ꯏꯟꯗꯤꯌꯥꯒꯤ ꯂꯩꯉꯥꯛꯇ ꯑꯩꯈꯣꯏ ꯆꯦꯂꯦꯟꯖ ꯑꯃ ꯇꯧꯒꯦꯕ꯫ ꯑꯩꯈꯣꯏꯒꯤ ꯃꯩꯇꯩꯒꯤ ꯃꯤꯅꯤꯁꯇꯔ MLAꯁꯤꯡꯁꯦ ꯃꯅꯤꯡ ꯈꯥꯕꯅꯤ, ꯃꯈꯣꯏ ꯂꯤꯡꯖꯦꯜ ꯃꯥꯟꯅꯕꯅꯤ, ꯃꯣꯏ ꯄꯨꯜꯂꯕꯅꯤ, ꯂꯥꯟꯁꯦ ꯑꯩꯈꯣꯏꯅ ꯉꯝꯃꯗꯣꯏꯅꯤ, ꯃꯣꯏꯅ ꯑꯆꯨꯝꯕ ꯂꯣꯏ ꯄꯨꯊꯣꯔꯛꯑꯗꯧꯅꯤ ꯍꯥꯏꯕ ꯄꯣꯠꯇꯣ ꯑꯩꯈꯣꯏ ꯏꯀꯥꯏ ꯈꯨꯝꯅꯕ ꯎꯠꯀꯦꯕ꯫ ꯄꯥꯕꯤ, ꯑꯩꯈꯣꯏꯅ ꯇꯧꯕ ꯑꯦꯒꯤꯇꯦꯁꯟ ꯁꯨꯃꯥꯡ ꯃꯥꯡ ꯃꯥꯏ ꯄꯥꯛꯑꯣꯏꯕ꯫ ꯑꯩꯈꯣꯏ ꯏꯁꯥꯅ ꯏꯁꯥꯕꯨ ꯈꯣꯡꯄꯥꯛꯅ ꯌꯥꯟꯁꯤꯟꯕꯒ ꯆꯞ ꯃꯥꯟꯅꯅꯦꯕ꯫ ꯏꯁꯥꯅ ꯏꯁꯥꯕꯨ ꯅꯣꯡꯊꯛꯇ ꯇꯤꯟ ꯁꯤꯠꯄꯒ ꯆꯞ ꯃꯥꯟꯅꯅꯦꯕ ꯑꯦꯅꯤ ꯑꯦꯒꯤꯇꯦꯁꯟ ꯈꯨꯗꯤꯡꯃꯛ꯫ ꯀꯔꯤꯒꯤꯅꯣ ꯍꯥꯏꯔꯀꯥꯟꯗ ꯑꯩꯈꯣꯏꯒꯤ ꯃꯅꯤꯄꯨꯔꯗ ꯂꯩꯕ ꯁꯤꯚꯤꯜ ꯑꯣꯔꯒꯅꯥꯏꯖꯦꯁꯟꯅ ꯍꯣꯠꯅꯔꯤꯁꯦ ꯃꯃꯥ ꯂꯩꯕꯥꯛꯀꯤꯗꯃꯛ ꯆꯣꯡꯊꯣꯛꯑꯒ ꯂꯥꯟꯁꯦ ꯂꯣꯏꯁꯤꯟꯕꯤꯌꯨ ꯍꯥꯏꯕꯅꯦꯕ꯫ ꯇꯥꯕꯤꯒꯗꯕ ꯅꯣꯏ 40ꯅ ꯇꯥꯗ꯭ꯔꯒꯕꯨ, ꯇꯥꯕꯤꯒꯗꯕ ꯄꯨꯟꯁꯤꯟꯒꯗꯕ ꯅꯣꯏ 40ꯅ ꯄꯨꯟꯁꯤꯟꯗ꯭ꯔꯒꯕꯨ ꯀꯅꯥꯅ ꯁꯦꯟꯇꯔꯅ ꯇꯥꯗꯣꯏꯅꯣꯕ? ꯃꯤ ꯀꯨꯀꯤꯒꯤꯗꯤ ꯃꯣꯏ 10, ꯃꯤꯅꯤꯁꯇꯔ 10ꯗꯣ, MLA 10ꯗꯨꯒ ꯄꯨꯟꯁꯤꯜꯂꯒ ꯃꯌꯥꯝꯗꯨꯒ ꯈꯣꯜꯂꯥꯎ ꯂꯥꯎꯕꯗꯒꯤ ꯉꯁꯤ ꯑꯦꯅꯤ ꯗꯤꯃꯥꯟ ꯈꯨꯗꯤꯡꯃꯛ ꯄꯤꯗꯅꯗ ꯂꯥꯛꯀꯅꯤ꯫ ꯍꯧꯖꯤꯛ ꯄꯤꯗꯅꯒꯁꯨ ꯂꯩꯔꯦ, ꯄꯤꯔꯒꯁꯨ ꯂꯥꯛꯏꯕ꯫ ꯑꯗꯨꯅꯗꯤ ꯍꯌꯦꯡ ꯃꯣꯏ ꯀꯨꯀꯤ MLA 10ꯗꯨꯒ ꯃꯌꯥꯝꯗꯨꯒ ꯂꯥꯎꯕ ꯈꯣꯜꯂꯥꯎ ꯃꯣꯏꯒꯤ ꯄꯥꯟꯗꯝꯗ ꯁꯦꯄꯔꯦꯠ ꯑꯦꯗꯃꯤꯅꯤꯁꯇ꯭ꯔꯦꯁꯟ ꯅꯠꯇꯦ꯫ ꯄꯤꯒꯗꯤ ꯑꯩꯈꯣꯏ ꯀꯃꯥꯏꯅ ꯇꯧꯗꯣꯏꯅꯣꯕ? ꯁꯤ ꯄꯨꯝꯅꯃꯛ ꯗꯥꯏꯇ ꯃꯅꯤꯄꯨꯔꯗ ꯂꯩꯔꯤꯕ ꯐꯝ ꯄꯥꯏꯕꯤꯔꯦ ꯃꯤꯅꯤꯁꯇꯔ MLA 40, 50ꯗꯨꯅ ꯗꯥꯏꯇ ꯂꯧꯐꯝ ꯊꯣꯛꯑꯦꯕ꯫ ꯀꯩꯗꯧꯕꯒꯤ ꯂꯧꯔꯣꯏꯗꯣꯏꯅꯣꯕ? ꯂꯧꯐꯝꯁꯨ ꯊꯣꯛꯑꯦꯕ꯫ ꯃꯣꯏ ꯃꯁꯥꯅ ꯂꯣꯏ ꯈꯪꯒꯗꯧ ꯅꯠꯇ꯭ꯔꯕ? ꯁꯤꯒꯤ ꯁꯤꯆꯨꯋꯦꯁꯟꯁꯦ ꯂꯩꯔꯗꯤ ꯑꯩꯈꯣꯏ ꯇꯥꯁꯟꯕ ꯑꯃ ꯆꯪꯉꯤ, ꯄꯨꯟꯁꯤꯟꯕ ꯑꯃ ꯆꯪꯉꯤ꯫ ꯑꯩꯈꯣꯏ ꯃꯁꯦꯟ ꯋꯥꯔꯧꯅꯕꯒꯨꯝꯁꯤ, ꯑꯩꯈꯣꯏ ꯃꯁꯦꯟ ꯁꯥꯎꯅꯒꯨꯝꯁꯤ, ꯑꯩꯈꯣꯏ ꯏ ꯃꯁꯦꯟꯅꯤ ꯍꯥꯏꯔꯒ ꯃꯣꯏ ꯄꯨꯜꯂꯣꯕ꯫ ꯑꯩꯒꯤ ꯏꯃꯥꯗꯣ ꯃꯥꯅ ꯍꯥꯠꯄꯒꯤ ꯁ꯭ꯇꯥꯏꯜꯗ ꯌꯦꯡꯅꯕ ꯑꯣꯏꯅ ꯃꯣꯏ ꯄꯣꯂꯤꯇꯤꯀꯦꯜ ꯂꯤꯒꯦꯜ ꯑꯣꯏꯅ ꯎꯏꯌꯦꯕ꯫ ꯍꯧꯖꯤꯛꯄꯨ ꯅꯪ ꯅꯪꯒꯤ ꯅꯃꯥꯗꯨꯕꯨ ꯄꯨꯟꯕ ꯌꯥꯗꯕ ꯃꯤꯗꯨꯅ ꯅꯪꯒꯤ ꯅꯃꯥꯗꯣ ꯍꯥꯠꯈ꯭ꯔꯕꯕ? ꯄꯨꯟꯕ ꯌꯥꯗꯕ XYZ ꯄꯥꯔꯇꯤꯒꯤ ꯃꯤꯗꯨꯅ ꯅꯪꯒꯤ ꯅꯃꯥ ꯅꯄꯥ, ꯅꯪꯒꯤ ꯅꯆꯤꯟ ꯅꯅꯥꯎ ꯍꯥꯠꯄ ꯌꯥꯎꯈ꯭ꯔꯕꯕ? ꯃꯤꯒꯤꯗꯤ ꯂꯩꯔꯤꯕ ꯃꯌꯥꯝꯗꯣ, ꯃꯃꯥ ꯃꯄꯥ, ꯃꯆꯤꯟ ꯃꯅꯥꯎ ꯃꯌꯥꯝꯗꯣ ꯔꯤꯂꯤꯐ ꯀꯦꯝꯗ ꯂꯩꯔꯤ, ꯃꯆꯥ ꯃꯁꯨꯗꯣ ꯀꯨꯀꯤꯅ ꯍꯥꯠꯂꯒ ꯂꯩꯔꯤꯅꯦꯕ꯫ ꯅꯣꯏꯅ ꯇꯧꯔꯤꯕ ꯊꯧꯑꯣꯡꯁꯤꯗꯤ ꯅꯣꯏ ꯄꯣꯂꯤꯇꯤꯛꯀꯤ ꯃꯅꯨꯡꯗ ꯇꯧꯔꯤꯕ ꯄꯣꯠꯇꯨꯗꯤ ꯅꯣꯏ ꯅꯣꯏꯒꯤ ꯇꯤꯟꯅꯔꯤꯕ ꯄꯥꯔꯇꯤ ꯃꯌꯥꯝꯗꯨꯕꯨ ꯅꯣꯏ ꯅꯣꯏꯒꯤ ꯅꯃꯥ ꯅꯆꯥꯗꯣ ꯅꯣꯏ ꯅꯣꯏ ꯃꯤꯗꯨꯅ ꯇꯤꯟꯅꯔꯤꯕ ꯃꯤꯗꯨꯅ ꯍꯥꯠꯄꯒꯤ ꯇꯥꯏꯞꯇ ꯌꯦꯛꯅꯕꯅ ꯎꯕꯗꯧꯅ ꯇꯧꯔꯤ ꯄꯣꯠꯇꯨꯗꯤ ꯌꯥꯝ ꯐꯖꯗ꯭ꯔꯦꯕ꯫ ꯅꯣꯏ ꯑꯃꯨꯛꯇꯪꯗꯤ ꯄꯨꯟꯁꯤꯜꯂꯨ ꯀꯩꯗꯧꯕꯒꯦ? ꯃꯅꯤꯄꯨꯔꯁꯦ ꯂꯥꯟ ꯂꯣꯏꯁꯟꯒꯦꯁꯦ ꯅꯣꯏ ꯈꯨꯠꯇ ꯌꯥꯝ ꯂꯥꯏꯅ ꯂꯩꯌꯦꯕ꯫ ꯅꯣꯏꯒꯤ ꯃꯇꯨꯡꯗ ꯄꯥꯕ꯭ꯂꯤꯛꯅ ꯏꯜꯂꯀꯥꯟꯗ ꯁꯦꯟꯇꯔꯅ ꯇꯥꯒꯗꯕꯅꯦꯕ꯫ ꯁꯦꯟꯇꯔꯁꯦ ꯊꯛ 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 ꯅꯤꯛꯀꯗꯕꯅꯦꯕ꯫ ꯀꯩꯗꯧꯕꯒꯤ ꯅꯤꯛꯑꯣꯏꯗꯣꯏꯅꯣꯕ? ꯆꯍꯤ 2000 ꯍꯦꯟꯕꯒꯤ ꯄꯨꯋꯥꯔꯤ ꯂꯩꯔꯕ, ꯏꯇꯤꯍꯥꯁꯇ ꯌꯦꯛꯑꯒ ꯂꯩꯔꯕ ꯋꯥꯔꯤ ꯃꯌꯥꯝꯗꯣ ꯁꯦꯟꯇꯔꯅ ꯈꯪꯅ ꯈꯪꯅ ꯎꯁꯤꯟꯅꯗ ꯂꯩꯔꯒꯁꯨ, ꯑꯆꯧꯕ ꯏꯍꯧ ꯑꯃ ꯍꯧꯔꯛꯑꯒꯗꯤ ꯃꯣꯏꯁꯦ ꯂꯥꯡꯅ ꯐꯥꯅ ꯉꯝꯗꯕꯅꯤ ꯍꯥꯏꯕꯗꯣ ꯈꯪꯒꯗꯕꯅꯦꯕ꯫ ꯄꯨꯝꯅꯃꯛ ꯂꯤꯗꯔꯒꯤ ꯃꯈꯥ ꯄꯣꯜꯂꯦꯕ꯫ ꯂꯩꯕꯥꯛ ꯑꯃ ꯆꯥꯎꯈꯠꯄ ꯍꯥꯏꯕꯁꯦ ꯂꯤꯗꯔꯗꯨꯅ ꯐꯠꯇ꯭ꯔꯒꯗꯤ ꯂꯩꯕꯥꯛꯁꯨ, ꯃꯤꯌꯥꯝꯁꯨ, ꯄ꯭ꯔꯖꯥꯁꯨ, MLA ꯃꯤꯅꯤꯁꯇꯔꯁꯨ ꯀꯥꯡ ꯂꯣꯏ ꯆꯥꯏꯔꯤꯁꯤꯅꯦꯕ꯫ ꯑꯗꯨꯅ ꯄ꯭ꯂꯤꯖ, ꯑꯩ ꯄꯥꯕꯨꯡꯗ ꯔꯤꯀ꯭ꯋꯦꯁ ꯇꯧꯖꯔꯤꯁꯤꯅꯦꯕ, ꯑꯃꯨꯛꯇꯪꯗꯤ ꯅꯣꯏ ꯑꯃꯒꯤ ꯑꯃꯒꯤ ꯋꯥꯈꯜ ꯊꯥꯗꯣꯛꯃꯤꯟꯅꯔꯒ ꯃꯅꯤꯄꯨꯔꯒꯤ ꯂꯩꯕꯤꯔꯤꯕ ꯃꯤꯅꯤꯁꯇꯔ, MLA 40ꯁꯦ ꯄꯨꯟꯁꯤꯟꯕꯤꯔꯣ, ꯑꯗꯨꯒ ꯋꯥ ꯇꯥꯟꯅꯕꯤꯔꯣ, ꯄꯥꯕ꯭ꯂꯤꯛ ꯀꯧꯕꯤꯔꯣ, ꯇꯨꯡꯗ ꯄꯥꯕ꯭ꯂꯤꯛ ꯏꯟꯅꯔꯀꯥꯟꯗ ꯚꯣꯏꯁ ꯂꯥꯎꯁꯦꯕ꯫ ꯂꯥꯟꯁꯦ ꯂꯣꯏꯁꯟꯃꯤꯟꯅꯔꯣ, ꯂꯣꯏꯁꯟꯕꯤꯔꯣ꯫ ꯁꯤ ꯅꯠꯇ꯭ꯔꯒꯗꯤ ꯑꯩꯈꯣꯏ ꯅꯣꯏꯒꯤ ꯃꯈꯥꯗ ꯑꯩꯈꯣꯏ ꯊꯕꯛ ꯇꯧꯕ ꯄꯥꯝꯗꯦ, ꯑꯩꯈꯣꯏꯒꯤ ꯄꯥꯕ꯭ꯂꯤꯛꯅ ꯍꯥꯏꯕꯁꯦ ꯇꯥꯗ꯭ꯔꯒꯗꯤ ꯑꯩꯈꯣꯏ ꯐꯝ ꯊꯥꯗꯣꯛꯆꯔꯅꯤ ꯍꯥꯏꯕ ꯋꯥꯍꯩꯗꯣ ꯍꯥꯏꯌꯣꯕ꯫ ꯅꯣꯏ ꯃꯁꯦꯟꯁꯦ ꯄꯨꯟꯁꯤꯟꯕꯗꯤ ꯉꯝꯗꯅ ꯃꯆꯤꯠ ꯃꯆꯤꯠ ꯉꯥꯜꯂꯒ ꯑꯩ ꯐꯝ ꯊꯥꯗꯣꯛꯆꯔꯅꯤꯒꯨꯝꯕ, ꯉꯥꯜꯂꯒ ꯑꯩ ꯐꯝ ꯊꯥꯗꯣꯛꯆꯔꯅꯤ꯫ ꯁꯤꯗꯤ ꯌꯥꯝ ꯄꯥꯡꯗꯕ ꯃꯊꯧꯅꯦꯕ, ꯌꯥꯝ ꯄꯥꯡꯗꯕ ꯈ꯭ꯋꯥꯏꯗꯒꯤ ꯇꯣꯟꯕ ꯃꯤꯊꯤꯕꯣꯡ ꯃꯤꯇꯝꯕꯥꯟꯗꯣ ꯁꯤꯗꯒꯤ ꯍꯦꯟꯅ ꯇꯣꯟꯕ ꯃꯤ ꯂꯩꯇꯦꯕ꯫ ꯅꯣꯏꯒꯨꯝꯕ ꯀꯌꯥ ꯃꯌꯥꯝ ꯑꯃ ꯄꯨꯟꯁꯤꯜꯂꯨꯕꯗꯒꯤꯅꯦꯕ, ꯅꯣꯏꯒꯨꯝꯕ ꯀꯌꯥ ꯑꯩꯈꯣꯏꯅ ꯃꯤꯍꯨꯠ ꯀꯌꯥ ꯊꯥꯒꯠꯂꯨꯕꯒꯤꯅꯦꯕ ꯉꯁꯤ ꯂꯥꯟꯁꯦ ꯂꯣꯏꯁꯤꯟꯕ ꯉꯝꯗꯅ ꯂꯩꯔꯤꯁꯦ꯫ ꯁꯤꯗ ꯍꯦꯟꯅ ꯁꯥꯊꯤꯕ ꯂꯥꯟꯁꯤꯕꯣ ꯅꯣꯏ ꯅꯣꯏꯒꯤ ꯍꯤꯡꯉꯤꯕ ꯄꯨꯟꯁꯤ ꯃꯔꯤꯟꯗꯨꯗ ꯊꯦꯡꯅꯔꯛꯄ꯭ꯔꯕ? ꯀꯩꯁꯨ ꯂꯩꯖꯗ꯭ꯔꯕ ꯑꯉꯥꯡ ꯄꯤꯛꯈ꯭ꯔꯕ ꯃꯌꯥꯝ ꯐꯥꯎꯗ ꯍꯥꯠꯇꯣꯛꯄꯤꯗꯅ, ꯔꯦꯞ ꯇꯧꯕꯤꯗꯅ, ꯕꯣꯝ ꯊꯥꯗꯔꯛꯇꯅ, ꯔꯤꯂꯤꯐ ꯀꯦꯝꯗ ꯂꯩꯗꯅ ꯃꯤ 70,000 ꯂꯩꯔꯤꯕ, ꯃꯌꯨꯝ ꯃꯀꯩ ꯃꯤ 2000ꯒꯤ ꯃꯊꯛꯇ ꯃꯌꯨꯝ ꯃꯀꯩ ꯊꯥꯗꯣꯛꯇꯅ ꯂꯩꯔꯤꯕ ꯃꯌꯥꯝꯁꯤꯕꯨ ꯅꯣꯏ ꯇꯥꯕ ꯉꯝꯃꯤꯕ꯭ꯔꯕ ꯉꯁꯤ ꯐꯥꯎꯕ? ꯑꯗꯩ ꯂꯩꯉꯥꯛꯅꯤ ꯇꯧꯔꯤꯁꯤꯁꯨ NIAꯅ ꯑꯗꯨ ꯇꯧꯔꯅꯤ, ꯑꯗꯨꯅ ꯊꯥꯖꯕ ꯄꯣꯏꯟ 3 ꯄꯤꯔꯛꯑꯦ꯫ ꯀꯔꯤ ꯊꯥꯖꯅꯤꯡꯉꯥꯏ ꯑꯣꯏꯔꯤꯒꯦꯕ ꯁꯤꯗꯕꯣ? ꯅꯣꯏ ꯃꯔꯤ ꯃꯉꯥꯅ ꯊꯣꯛꯄ ꯄ꯭ꯔꯦꯁ ꯅꯣꯠꯇꯨꯕꯣ ꯄ꯭ꯔꯖꯥ ꯃꯤꯌꯥꯝꯅ ꯀꯃꯥꯏꯅ ꯊꯥꯖꯗꯣꯏꯅꯣꯕ? ꯅꯣꯏ ꯃꯔꯤ ꯃꯉꯥꯅ ꯂꯥꯎꯕ ꯈꯣꯜꯂꯥꯎꯗꯨꯕꯨ ꯑꯃꯤꯠ ꯁꯥꯍꯅ ꯇꯥꯔꯝꯒꯗ꯭ꯔꯕ? ꯅꯣꯏ ꯃꯔꯤ ꯃꯉꯥꯅ ꯂꯥꯎꯕ ꯄ꯭ꯔꯦꯁ ꯅꯣꯠꯇꯨꯕꯨ ꯄ꯭ꯔꯥꯏꯝ ꯃꯤꯅꯤꯁꯇꯔꯅ ꯇꯥꯔꯝꯒꯗ꯭ꯔꯕ? ꯏꯝꯄꯣꯁꯤꯕꯜ꯫ ꯁꯤ ꯑꯣꯏꯊꯣꯛꯇꯕ ꯋꯥꯅꯦꯕ ꯁꯦ꯫ ꯀꯩꯗꯧꯅꯨꯡꯗ ꯇꯥꯕꯤꯔꯣꯏ꯫ ꯃꯤ ꯀꯨꯀꯤꯒꯤꯗꯤ ꯇꯥꯗ꯭ꯔꯣ? ꯃꯣꯏ ꯃꯤꯅꯤꯁꯇꯔ 10 ꯆꯞ ꯆꯞ ꯃꯥꯟꯅꯅ ꯍꯦꯠ ꯂꯦꯇꯔꯗꯨꯗ ꯃꯣꯏ 10ꯃꯛ ꯁꯥꯏꯟ ꯂꯣꯏ ꯇꯧꯋꯦꯕ꯫ ꯑꯩꯈꯣꯏꯒꯤꯗꯤ 40ꯗ ꯁꯥꯏꯟ ꯇꯧꯕ ꯅꯨꯃꯤꯠ ꯑꯝꯇ ꯌꯥꯎꯗꯦꯕ꯫ 10ꯐꯥꯎ ꯁꯨꯗꯦꯕ, 15ꯐꯥꯎ ꯁꯨꯗꯦꯕ꯫ ꯑꯗꯨꯒ ꯉꯥꯡꯉꯤꯗꯤ ꯋꯥꯖꯥꯎꯗꯤ ꯄ꯭ꯔꯦꯁ ꯅꯣꯠ ꯊꯣꯛꯏꯗꯤ ꯃꯅꯤꯄꯨꯔ ꯀꯟꯒꯗꯧꯕꯅꯤ, ꯃꯅꯤꯄꯨꯔꯒꯤ ꯌꯨꯠꯁꯤꯡꯁꯦ ꯀꯟꯒꯗꯕꯅꯤ, ꯗ꯭ꯔꯛꯇꯒꯤ ꯃꯥꯡꯍꯜꯂꯣꯏꯗꯕꯅꯤ, ꯃꯅꯤꯄꯨꯔꯒꯤ ꯂꯝ ꯑꯝꯇ ꯃꯥꯡꯕ ꯌꯥꯔꯣꯏ꯫ ꯍꯥꯟꯅ ꯂꯩꯔꯝꯕ 1961ꯗ ꯂꯩꯔꯝꯕ ꯀꯨꯀꯤꯁꯤꯡꯗꯣ ꯂꯩꯍꯟꯒꯗꯕꯅꯤ ꯀꯥꯏꯅ ꯋꯥꯖꯥꯎ ꯉꯥꯡꯉꯤ ꯃꯌꯥꯝꯗꯨꯕꯨ, ꯅꯣꯏꯅ ꯉꯥꯡꯉꯤꯕ ꯋꯥ ꯃꯌꯥꯝꯗꯨꯕꯨ ꯀꯔꯝꯗ ꯑꯣꯏꯊꯣꯛꯀꯗꯣꯏꯅꯣ ꯁꯤꯅꯦꯕ ꯑꯩꯅ ꯍꯪꯉꯤꯁꯦ꯫ ꯅꯣꯏ ꯃꯉꯥꯅ ꯊꯣꯛꯄꯗꯨꯕꯨ ꯌꯥꯒꯗ꯭ꯔꯥꯕ? ꯅꯣꯏ ꯃꯉꯥꯅ ꯊꯣꯛꯄ, ꯅꯣꯏ 10ꯅ ꯊꯣꯛꯄꯗꯣ ꯍꯌꯦꯡ ꯃꯤ ꯂꯦꯝꯍꯧꯔꯤꯕ ꯃꯌꯥꯝꯗꯨꯅ ꯌꯦꯠꯂꯛꯑꯗꯤ? ꯁꯤ ꯑꯝꯇ ꯄꯥꯕꯨꯡꯁꯨ ꯈꯟꯊꯕꯒꯤ ꯃꯇꯝ ꯑꯣꯏꯕꯅꯦꯕꯁꯦ꯫ ꯅꯣꯏ ꯂꯤꯗꯔ 40ꯁꯤꯐꯥꯎꯗ ꯄꯨꯟꯕ ꯉꯝꯗꯅ ꯄ꯭ꯔꯦꯁ ꯅꯣꯠ ꯊꯣꯛꯏꯕ, ꯑꯦꯅꯤ ꯏꯟꯗꯤꯌꯥꯗꯒꯤ ꯊꯥꯔꯛꯏꯕ ꯅꯣꯇꯤꯁ ꯑꯣꯏꯒꯦꯔꯥ, ꯀꯔꯝꯅ ꯑꯦꯛꯁꯦꯞ ꯇꯧꯕ ꯉꯝꯗꯣꯏꯅꯣꯕ? ꯑꯝꯇꯪꯗꯤ ꯄ꯭ꯂꯤꯖ, ꯑꯩ ꯍꯥꯏꯖꯅꯤ, ꯃꯅꯤꯄꯨꯔꯗ ꯂꯩꯕ ꯁꯤꯚꯤꯜ ꯑꯣꯔꯒꯅꯥꯏꯖꯦꯁꯟꯅ ꯆꯪꯁꯤꯜꯂꯤꯕ ꯉꯁꯤ ꯐꯥꯎꯕ ꯃꯦꯒꯤ ꯇꯥꯡ 3ꯗꯒꯤ ꯃꯅꯤꯄꯨꯔꯒꯤ ꯏꯔꯩꯆꯥ ꯄꯨꯝꯅꯃꯛꯅ ꯃꯊ꯭ꯋꯥꯏ ꯈꯨꯕꯥꯛꯇ ꯍꯧꯗꯅ ꯂꯥꯟꯁꯦ ꯂꯣꯏꯁꯤꯟꯕꯤꯌꯣꯅ ꯇꯧꯔꯤꯕ ꯃꯌꯥꯝꯁꯦ, ꯃꯅꯤꯄꯨꯔꯗ ꯂꯩꯕ ꯃꯤꯅꯤꯁꯇꯔ, MLA, CMꯗꯒꯤ ꯍꯧꯔꯒ ꯃꯈꯣꯏ ꯄꯨꯝꯅꯃꯛꯅ ꯑꯔꯦꯝꯕ ꯇꯥꯍꯟꯕꯅꯤ, ꯃꯈꯣꯏꯅ ꯇꯣꯈꯥꯏ ꯇꯣꯈꯥꯏ ꯅꯄꯥꯛ ꯅꯄꯥꯛ ꯇꯥꯍꯟꯕꯅꯦ ꯍꯥꯏꯕꯁꯦ ꯑꯩ ꯍꯥꯏꯖꯔꯤꯁꯤꯅꯤꯀꯣ꯫ ꯃꯈꯣꯏꯗ ꯈꯨꯠꯇ ꯂꯣꯏ ꯂꯩꯌꯦꯕ꯫ ꯃꯣꯏꯒꯤ ꯃꯆꯥ ꯃꯅꯥꯎꯅꯤ, ꯃꯈꯣꯏꯒꯤ ꯏꯒꯤ ꯃꯔꯤꯅꯤꯅ ꯎꯕ ꯉꯝꯗꯅ ꯉꯁꯤ ꯐꯥꯎꯕ ꯃꯣꯏ ꯃꯣꯏꯒꯤ ꯄꯥꯔꯇꯤꯗꯨꯅ ꯂꯨꯝꯅ ꯂꯧꯗꯅ ꯃꯣꯏ ꯃꯉꯥꯅ ꯄ꯭ꯔꯦꯁ ꯅꯣꯠ ꯊꯣꯛꯑꯒ ꯑꯩꯈꯣꯏ ꯂꯩꯕꯥꯛꯁꯦ ꯀꯟꯕ ꯉꯝꯒꯗ꯭ꯔꯕ? ꯃꯣꯏ ꯃꯣꯏꯒꯤ ꯃꯤ ꯃꯔꯤ ꯃꯉꯥꯅ ꯄ꯭ꯔꯦꯁ ꯅꯣꯠ ꯊꯣꯛꯂꯛꯑꯒ ꯍꯣꯝ ꯃꯤꯅꯤꯁꯇꯔꯗ ꯇꯥꯒꯗ꯭ꯔꯕ? ꯁꯨꯡꯇꯥ ꯇꯥꯔꯣꯏ, ꯑꯩꯅ ꯍꯥꯏꯁꯤꯅꯤ꯫ ꯌꯥꯝꯅ ꯃꯉꯛ ꯀꯟꯕ, ꯌꯥꯝꯅ ꯍꯩꯊꯣꯏ ꯁꯤꯡꯊꯣꯏꯕ ꯏꯟꯗꯤꯌꯥ ꯒꯣꯔꯃꯦꯟꯅꯦ ꯍꯥꯏꯕꯁꯦ ꯃꯣꯏ ꯈꯪꯒꯗꯕꯅꯦꯕ꯫ ꯃꯅꯤꯄꯨꯔ ꯑꯁꯨꯛ ꯀꯨꯏꯅ ꯆꯍꯤ 1ꯒ ꯊꯥ 8, 7, 8 ꯍꯦꯟꯅ ꯑꯁꯨꯛ ꯋꯥꯅ ꯂꯩꯔꯒ ꯁꯨꯐꯝ ꯅꯣꯝꯐꯝ ꯈꯪꯗꯗꯅ ꯑꯉꯥꯡ ꯀꯌꯥꯒꯤ ꯄꯨꯟꯁꯤ ꯃꯥꯡꯉꯛꯏꯕ, ꯌꯨꯠ ꯀꯌꯥꯒꯤ ꯇꯨꯡꯂꯝꯆꯠꯀꯤ ꯃꯥꯒꯤ ꯑꯁꯥ ꯀꯌꯥ ꯃꯥꯡꯉꯛꯏꯕ, ꯁꯤ ꯀꯔꯤꯅꯣꯕ? ꯁꯨꯐꯝ ꯅꯣꯝꯐꯝ ꯈꯪꯉꯛꯇꯕ ꯃꯌꯥꯝꯁꯤꯕꯨ ꯒꯣꯔꯃꯦꯟ ꯑꯃ ꯄꯥꯜꯂꯦꯅ ꯉꯁꯤ ꯐꯥꯎꯕ ꯃꯥꯒꯤ ꯋꯦ ꯑꯝꯇ ꯎꯗꯦꯕ ꯉꯁꯤ ꯐꯥꯎꯕ꯫ ꯋꯦ ꯑꯝꯇ ꯎꯗꯦꯕ꯫ ꯁꯤ ꯀꯌꯥꯝ ꯀꯨꯏꯅ ꯑꯩꯈꯣꯏ ꯏꯔꯩꯆꯥꯁꯤꯡꯅ ꯁꯔꯀꯥꯔꯅ ꯍꯥꯏꯕꯁꯦ ꯁꯨꯝ ꯇꯥ ꯂꯩꯗꯣꯏꯅꯣꯕ? ꯉꯁꯤ ꯐꯥꯎꯕ ꯀꯔꯤꯒꯨꯝꯕꯒ ꯁꯤꯡꯒꯜ ꯔꯦꯁꯄꯣꯟꯁ ꯑꯝꯇ ꯄꯨꯗꯕ ꯁꯛꯇꯦ꯫ ꯂꯩꯉꯥꯛꯁꯦ ꯃꯈꯣꯏ ꯂꯤꯡꯖꯦꯜ ꯃꯥꯟꯅꯗꯕꯅꯤ ꯍꯥꯏꯕꯁꯦ ꯑꯩ ꯉꯁꯤ ꯂꯩꯕꯥꯛ ꯃꯤꯌꯥꯝꯗ ꯍꯥꯏꯔꯝꯒꯦ꯫ ꯃꯈꯣꯏꯒꯤ ꯂꯩꯕꯤꯔꯤꯕ ꯃꯤꯅꯤꯁꯇꯔ, MLA 40ꯁꯤꯅ ꯂꯤꯡꯖꯦꯜ ꯃꯥꯟꯅꯔꯕ ꯂꯥꯟ ꯀꯔꯤꯁꯨ ꯂꯩꯇꯦ꯫ ꯑꯗꯨꯅ ꯄ꯭ꯂꯤꯖ ꯑꯩ ꯄꯥꯕꯨꯡꯗ ꯔꯤꯀ꯭ꯋꯦꯁ ꯇꯧꯖꯔꯤꯁꯤꯅꯦꯕ꯫ ꯃꯅꯤꯄꯨꯔꯗ ꯂꯩꯕꯤꯔꯤꯕ CMꯗꯒꯤ ꯍꯧꯔꯒ ꯃꯤꯅꯤꯁꯇꯔ, MLA 40ꯁꯦ ꯑꯝꯇꯪ ꯄꯨꯜꯂꯀꯥꯟꯗ ꯋꯥ ꯈꯟꯅꯕꯤꯔꯣ, ꯄꯨꯟꯁꯤꯟꯕꯤꯔꯣ꯫ ꯑꯗꯨꯒꯤ ꯃꯇꯨꯡꯗ ꯄꯕ꯭ꯂꯤꯛꯅ ꯇꯨꯡ ꯏꯜꯂꯀꯥꯟꯗ ꯌꯥꯝ ꯇꯝꯊꯤꯕ ꯀꯨꯀꯤ ꯍꯥꯏꯕ ꯇꯝꯊꯤꯕ ꯁꯔꯝ ꯆꯠꯄ ꯃꯈꯣꯏ ꯑꯁꯦ ꯃꯅꯤꯄꯨꯔꯗꯒꯤ ꯇꯛꯊꯣꯛꯄ ꯉꯝꯒꯅꯤ ꯍꯥꯏꯕꯁꯦ ꯑꯩ ꯂꯩꯕꯥꯛ ꯃꯤꯌꯥꯝꯗ ꯑꯃꯨꯛ ꯍꯟꯅ ꯍꯥꯏꯖꯒꯦ꯫ ꯑꯗꯨꯒ ꯃꯅꯤꯄꯨꯔꯒꯤ ꯄ꯭ꯔꯖꯥꯅ ꯆꯪꯁꯤꯜꯂꯤꯕ ꯏꯍꯧ ꯈꯨꯗꯤꯡꯃꯛꯁꯦ ꯑꯩꯈꯣꯏ ꯑꯃꯒ ꯑꯃꯒ ꯑꯇꯇꯥꯏ ꯇꯥꯕ, ꯑꯩꯈꯣꯏ ꯃꯁꯦꯟ ꯋꯥꯔꯧꯅꯕ, ꯑꯩꯈꯣꯏ ꯃꯁꯦꯟ ꯁꯥꯎꯅꯕ ꯃꯌꯥꯝ ꯑꯃ ꯊꯣꯛꯀꯅꯦꯕ꯫ ꯃꯔꯝꯗꯤ ꯀꯩꯒꯤꯅꯣ ꯍꯥꯏ ꯀꯥꯟꯗ ꯑꯩꯈꯣꯏꯒꯤ ꯃꯤꯅꯤꯁꯇꯔ ꯂꯤꯗꯔꯁꯤꯡꯁꯦ ꯑꯝꯇ ꯄꯨꯟꯕ ꯉꯝꯗ꯭ꯔꯤꯕ꯫ ꯑꯗꯨꯅ ꯑꯩꯈꯣꯏ ꯃꯔꯛꯇ ꯅꯨꯡꯉꯥꯏꯇꯕ ꯑꯗꯨꯝ ꯊꯣꯛꯀꯅꯦꯕ꯫ ꯑꯩꯈꯣꯏ ꯋꯥꯔꯒꯗ ꯇꯣꯛꯀꯅꯦꯕ꯫ ꯑꯩꯈꯣꯏ ꯊꯃꯣꯏ ꯆꯥꯒꯗ ꯇꯣꯛꯀꯅꯦꯕ꯫ ꯑꯩꯈꯣꯏ ꯑꯦꯒꯤꯇꯦꯁꯟ ꯇꯧꯔꯣꯏꯁꯦ ꯍꯥꯏꯕ ꯅꯠꯇꯦꯀꯣ ꯑꯩ ꯍꯥꯏꯁꯦ꯫ ꯇꯧꯁꯨ ꯇꯧꯒꯗꯕꯅꯤ, ꯑꯗꯨꯕꯨ ꯑꯩꯈꯣꯏ ꯃꯥꯏ ꯄꯥꯛꯄꯒꯤ ꯆꯥꯡ ꯌꯥꯝ ꯋꯥꯠꯀꯅꯦꯕ꯫ ꯀꯩꯒꯤꯅꯣ ꯍꯥꯏ ꯀꯥꯟꯗ ꯃꯈꯣꯏ ꯂꯩꯕꯤꯔꯤꯕ ꯃꯅꯤꯄꯨꯔꯒꯤ ꯃꯤꯍꯨꯠꯅꯤꯅ ꯃꯐꯝ ꯃꯐꯝ, ꯃꯇꯝ ꯃꯇꯝ, ꯃꯐꯝ ꯃꯐꯝꯗꯒꯤ ꯂꯥꯛꯏꯕ, ꯀꯥꯔꯛꯏꯕ ꯃꯌꯥꯝꯅ ꯊꯥꯒꯠꯂꯛꯏꯕ ꯃꯤꯍꯨꯠ ꯃꯣꯏ 40ꯁꯤꯗ ꯂꯤꯡꯖꯦꯜ ꯃꯥꯟꯅꯗꯅ ꯑꯩꯈꯣꯏꯅ ꯑꯦꯒꯤꯇꯦꯁꯟ ꯇꯧꯔꯁꯨ ꯀꯃꯥꯏꯅ ꯑꯩꯈꯣꯏ ꯃꯥꯏ ꯄꯥꯛꯇꯣꯏꯅꯣꯕ? ꯑꯗꯨꯅ ꯄ꯭ꯂꯤꯖ, ꯑꯩ ꯃꯅꯤꯄꯨꯔꯒꯤ ꯏꯔꯩꯆꯥ ꯄꯨꯝꯅꯃꯛꯇ ꯍꯥꯏꯖꯅꯤꯡꯉꯤꯁꯦ, ꯃꯅꯤꯄꯨꯔꯗ ꯂꯩꯕꯤꯔꯤꯕ ꯃꯅꯤꯄꯨꯔꯒꯤ ꯃꯤꯅꯤꯁꯇꯔ, MLA, CM ꯌꯥꯎꯔꯒ ꯃꯈꯣꯏ ꯑꯃꯨꯛꯇꯪꯗꯤ ꯄꯨꯟꯁꯤꯜꯂꯨ ꯍꯥꯏꯕꯁꯦ ꯑꯩꯈꯣꯏ ꯃꯇꯝ ꯊꯥꯁꯦꯕ꯫ ꯋꯤꯛ ꯑꯃꯒꯤ ꯃꯇꯨꯡꯗ ꯅꯣꯏ ꯄꯨꯟꯒꯗꯕꯅꯤ, ꯅꯨꯃꯤꯠ ꯅꯤꯅꯤꯁꯤ ꯃꯅꯨꯡꯗ ꯅꯣꯏ ꯄꯨꯟꯒꯅꯤ ꯍꯥꯏꯕꯗꯣ, ꯑꯗꯨ ꯑꯣꯏꯅ ꯑꯩꯈꯣꯏ ꯑꯦꯛꯁꯟ ꯇꯧꯁꯦꯕ꯫ ꯑꯗꯨ ꯄꯨꯜꯂꯀꯥꯟꯗ ꯑꯩꯈꯣꯏꯅ ꯁꯦꯟꯇꯔꯗ ꯑꯃꯨꯛ ꯂꯥꯎꯁꯦꯕ꯫ ꯑꯗꯨꯗ ꯂꯥꯟꯁꯦ ꯃꯥꯏ ꯄꯥꯛꯄ꯭ꯔꯥ ꯄꯥꯛꯇꯕ꯭ꯔꯥ ꯍꯥꯏꯕꯗꯣ ꯏꯕꯨꯙꯧ ꯄꯥꯈꯪꯕꯅ ꯈꯪꯖꯅꯣꯕ꯫ ꯀꯩꯗꯧꯕꯒꯤ ꯑꯩꯈꯣꯏ ꯏꯕꯨꯙꯧ ꯄꯥꯈꯪꯕꯅꯕꯨ ꯆꯨꯝꯂꯕꯗꯤ ꯂꯣꯏ ꯃꯥꯏ ꯄꯥꯛꯀꯅꯦꯕ꯫ ꯏꯕꯨꯙꯧ ꯋꯥꯡꯕ꯭ꯔꯦꯟ ꯂꯩꯔꯤ, ꯏꯕꯨꯙꯧ ꯊꯥꯡꯖꯤꯡ ꯂꯩꯔꯤꯕ, ꯂꯣꯏꯅ ꯈꯪꯕꯅꯦ, ꯎꯕꯅꯦꯕ꯫ ꯃꯈꯣꯏ 40ꯗꯨꯅ ꯄꯨꯟꯕ ꯉꯝꯗ꯭ꯔꯒꯐꯥꯎ ꯑꯩꯈꯣꯏꯅ ꯂꯥꯎ ꯈꯣꯡ ꯀꯅꯥ ꯉꯝꯗꯣꯏꯅꯣꯕ? ꯃꯤꯁꯤ ꯃꯤꯅꯥ ꯊꯣꯛꯏꯁꯤꯗꯤ ꯑꯇꯇꯥꯏ ꯇꯥꯔꯤꯗꯨꯗꯤ꯫ ꯁꯤꯔꯀꯥꯟꯗ ꯑꯇꯇꯥꯏ ꯇꯥꯒꯦ, ꯁꯔꯀꯥꯔꯅ ꯀꯩ ꯍꯥꯏꯕꯤꯒꯦꯕ? ꯑꯗꯨꯅ ꯑꯩ ꯃꯅꯤꯄꯨꯔꯒꯤ ꯄꯕ꯭ꯂꯤꯛ ꯈꯨꯗꯤꯡꯃꯛꯇ ꯑꯩ ꯔꯤꯀ꯭ꯋꯦꯁ ꯇꯧꯔꯤꯁꯤꯅꯤꯀꯣ, ꯑꯩꯈꯣꯏ ꯄ꯭ꯔꯖꯥ ꯁꯦꯛꯁꯟ ꯂꯩꯔꯤꯕ ꯈꯨꯗꯤꯡꯃꯛꯁꯤꯅ ꯃꯅꯤꯄꯨꯔꯗ ꯂꯩꯕꯤꯔꯤꯕ ꯂꯝ ꯂꯝꯗꯒꯤ ꯀꯥꯔꯛꯏꯕ ꯃꯤꯍꯨꯠ ꯊꯥꯖꯤꯜꯂꯤꯕ ꯃꯤꯅꯤꯁꯇꯔ, MLAꯁꯤꯡꯁꯦ ꯃꯈꯣꯏ ꯄꯨꯟꯁꯤꯟꯒꯗꯕꯅꯤ꯫ ꯅꯨꯃꯤꯠ ꯅꯤꯅꯤꯁꯤ ꯃꯅꯨꯡꯗ, ꯅꯨꯃꯤꯠ 5ꯅꯤꯁꯤꯗ ꯄꯨꯟꯁꯤꯟꯒꯗꯕꯅꯤ, 10ꯅꯤꯁꯤꯗ ꯄꯨꯟꯁꯤꯟꯒꯗꯕꯅꯤ꯫ ꯑꯗꯨꯒ ꯅꯣꯏ ꯋꯥꯔꯦꯞ ꯂꯧꯒꯗꯕꯅꯤ ꯍꯥꯏꯕ ꯄꯣꯠꯁꯦ ꯑꯩꯈꯣꯏ ꯐꯥꯔꯁ ꯄ꯭ꯔꯥꯏꯌꯣꯔꯤꯇꯤ ꯇꯧꯁꯦꯕ꯫ ꯑꯗꯨꯀꯥꯟꯗ ꯑꯩꯈꯣꯏ ꯂꯥꯟꯁꯦ ꯃꯥꯏ ꯄꯥꯛꯀꯗꯧꯅꯦꯕ꯫ ꯃꯆꯣꯏ ꯃꯆꯣꯏ ꯇꯥ ꯂꯩꯔꯒ ꯑꯩꯈꯣꯏ ꯄꯕ꯭ꯂꯤꯛꯁꯨ ꯃꯆꯣꯏ ꯇꯥꯒꯅꯦꯕ꯫ ꯑꯩꯅ ꯉꯥꯡꯕ ꯅꯪꯅ ꯇꯥꯔꯣꯏ, ꯅꯪꯅ ꯉꯥꯡꯉꯁꯨ ꯑꯩꯅ ꯇꯥꯔꯣꯏꯕ꯫ ꯑꯩꯒꯤ ꯑꯣꯏꯕ ꯋꯥꯈꯜꯂꯣꯟꯅꯤꯀꯣ, ꯃꯁꯤ ꯑꯇꯝꯅꯅ ꯑꯩ ꯄꯣꯂꯤꯇꯤꯀꯦꯜꯒꯤ ꯑꯣꯏꯕ ꯋꯥ ꯅꯠꯇꯦꯕ꯫ ꯑꯩꯈꯣꯏꯒꯤ ꯂꯤꯗꯔꯁꯤꯡꯁꯦ ꯄꯨꯟꯁꯤꯟꯅꯤꯡꯕꯒꯤ ꯑꯗꯨꯒꯨꯝꯕ ꯑꯩꯒꯤ ꯋꯥꯈꯜꯂꯣꯟꯗꯣ ꯉꯁꯤ ꯍꯥꯟꯅꯁꯨ ꯃꯌꯥꯝ ꯑꯃ ꯐꯥꯎꯏꯀꯣ, ꯑꯗꯨꯕꯨ ꯁꯤꯃ ꯍꯥꯏꯔꯒꯗꯤ ꯑꯩ ꯀꯔꯤꯒꯨꯝꯕ ꯏꯍꯨꯟ ꯑꯃ ꯂꯥꯛꯀꯗ꯭ꯔꯥ, ꯃꯥꯏ ꯄꯥꯛꯄ ꯂꯥꯛꯀꯗ꯭ꯔꯥ ꯍꯥꯏꯕꯒꯤ ꯑꯩꯒꯤ ꯋꯥꯈꯜꯂꯣꯟ ꯂꯥꯛꯄꯗꯒꯤ ꯂꯥꯏꯚꯇ ꯊꯥꯖꯔꯛꯄꯅꯤ꯫ ꯑꯗꯨꯅ ꯃꯌꯥꯝꯅ ꯂꯥꯏꯚ ꯑꯁꯤ ꯃꯌꯥꯝ ꯁꯤꯌꯥꯔ ꯇꯧꯕꯤꯔꯝꯃꯣ, ꯃꯅꯤꯄꯨꯔꯒꯤ ꯂꯩꯉꯥꯛ ꯁꯤꯌꯥꯔ ꯇꯧꯕ, ꯌꯧꯅꯕ ꯁꯤꯌꯥꯔ ꯇꯧꯕꯤꯔꯝꯃꯨ, ꯃꯅꯤꯄꯨꯔ ꯃꯤꯅꯤꯁꯇꯔ, MLA ꯌꯧꯅꯕ ꯁꯤꯌꯥꯔ ꯇꯧꯕꯤꯔꯝꯃꯨꯀꯣ꯫ ꯑꯗꯨꯒ ꯍꯧꯖꯤꯛꯁꯤ ꯌꯥꯝꯅ ꯂꯨꯔꯤꯁꯦ, ꯃꯅꯤꯄꯨꯔꯗ ꯅꯦꯠ ꯊꯤꯡꯕ, ꯃꯅꯤꯄꯨꯔꯗ ꯁ꯭ꯀꯨꯜ ꯀꯥꯕ ꯉꯝꯗꯕ ꯑꯉꯥꯡꯁꯤꯡ ꯉꯥꯎꯆꯠꯅꯕ ꯌꯥꯎꯔꯦꯕ꯫ ꯑꯗꯩ ꯃꯅꯤꯄꯨꯔꯗ ꯍꯧꯖꯤꯛ ꯊꯣꯛꯏ ꯅꯦꯠ ꯊꯤꯡꯕꯁꯤꯅ ꯃꯅꯤꯄꯨꯔꯗ ꯑꯆꯧꯕ ꯁꯃꯁ꯭ꯌꯥ, ꯑꯆꯧꯕ, ꯌꯥꯝꯅ ꯁꯦꯟꯃꯤꯠꯂꯣꯟꯗ ꯑꯆꯧꯕ ꯃꯌꯥꯝ ꯑꯃ ꯀꯥꯏꯕꯅꯤꯅ, ꯄ꯭ꯂꯤꯖ, ꯌꯥꯔꯒꯗꯤ ꯑꯩꯅ ꯄꯥꯕꯨꯡꯗ ꯔꯤꯀ꯭ꯋꯦꯁ ꯇꯧꯔꯤ, ꯑꯃꯨꯛꯇꯪꯗꯤ ꯅꯦꯠꯁꯦ ꯊꯥꯗꯣꯛꯄꯤꯌꯨ꯫ ꯑꯗꯨꯒ ꯅꯦꯠꯁꯦ ꯊꯥꯗꯣꯛꯑꯒ ꯏꯔꯥꯡ ꯂꯥꯛꯁꯟꯒꯗꯧꯅꯤ ꯍꯥꯏꯕ ꯅꯠꯇꯦ꯫ ꯅꯦꯠ ꯊꯤꯡꯉꯒ ꯏꯔꯥꯡ ꯂꯥꯛꯁꯟꯕ ꯁꯨꯡꯉꯝ ꯉꯝꯃꯣꯏ꯫ ꯃꯅꯤꯄꯨꯔꯗ ꯐꯅ ꯁꯦꯟꯇ꯭ꯔꯦꯜ ꯑꯥꯔꯃꯤ ꯂꯥꯛꯁꯅꯨ, ꯃꯅꯤꯄꯨꯔꯗ ꯑꯦꯅꯤ ꯀꯝꯄꯅꯤ 100 ꯂꯥꯛꯀꯅꯨ, 1000 ꯂꯥꯛꯀꯅꯨ, ꯂꯥꯟ ꯁꯨꯡꯂꯣꯏ ꯂꯣꯏꯁꯜꯂꯣꯏ꯫ ꯄꯥꯕꯨꯡꯍꯣꯏꯗ ꯂꯩꯔꯤꯕ ꯃꯤꯅꯤꯁꯇꯔ, MLA 40ꯁꯦ ꯄꯨꯟꯕ ꯉꯝꯗ꯭ꯔꯤꯕꯣ ꯂꯥꯟ ꯁꯨꯡꯂꯣꯏ ꯂꯣꯏꯔꯣꯏ ꯍꯥꯏꯁꯤꯃ ꯑꯩ ꯑꯔꯣꯏꯕꯗ ꯍꯥꯏꯖꯔꯝꯒꯦ꯫ ꯑꯗꯨꯅ ꯃꯅꯤꯄꯨꯔ ꯏꯃꯥꯕꯨ ꯅꯨꯡꯁꯤꯔꯕꯗꯤ, ꯏꯕꯨꯙꯧ ꯄꯥꯈꯪꯕꯕꯨ ꯊꯃꯣꯏ ꯁꯦꯡꯅ ꯅꯨꯡꯁꯤꯔꯕꯗꯤ, ꯏꯕꯨꯙꯧ ꯋꯥꯡꯕ꯭ꯔꯦꯟꯕꯨ ꯊꯃꯣꯏ ꯁꯦꯡꯅ ꯅꯤꯡꯂꯕꯗꯤ, ꯏꯕꯨꯙꯧ ꯊꯥꯡꯖꯤꯡꯕꯨ ꯆꯦꯠꯅ ꯅꯁꯥꯅꯨꯡꯗ ꯆꯦꯠꯅ ꯅꯤꯡꯖꯔꯒꯗꯤ, ꯃꯈꯣꯏ 40 ꯑꯝꯇꯪ ꯄꯨꯟꯕꯤꯔꯣꯕ, ꯑꯗꯨꯒ ꯄ꯭ꯔꯦꯁ ꯅꯣꯠ ꯊꯣꯛꯄꯤꯔꯣꯕ, ꯋꯥꯔꯦꯞ ꯂꯧꯕꯤꯔꯣꯕ, ꯁꯥꯏꯟ ꯇꯧꯔꯣꯕ꯫ ꯀꯣꯂꯣꯝꯗ ꯁꯥꯏꯟ ꯇꯧꯔꯛꯇꯣꯏꯅꯤꯀꯣ, ꯄꯨꯟꯕ ꯈꯛꯇ ꯅꯠꯇꯅ ꯃꯤꯒꯤꯗꯤ ꯃꯣꯏ 10ꯗꯣ ꯑꯦꯅꯤ ꯗꯤꯃꯥꯟ ꯇꯧꯕ ꯀꯥꯟꯗ ꯃꯣꯏ 10ꯒꯤ ꯁꯤꯒꯅꯦꯆꯔ ꯁꯥꯏꯟ, ꯀꯣꯂꯣꯝꯅꯗꯤ ꯆꯥꯎꯕ ꯂꯩꯕ ꯅꯠꯇꯦꯕ꯫ ꯑꯩꯅ ꯆꯤꯟꯅ ꯉꯥꯡꯊꯣꯛꯏꯁꯦ ꯑꯔꯥꯏꯕꯅꯦꯕ꯫ ꯀꯣꯂꯣꯝ ꯑꯁꯦ ꯁꯤꯗꯩ ꯍꯦꯟꯅ ꯆꯥꯎꯕ ꯂꯩꯇꯦ ꯍꯥꯏꯅꯔꯤꯅꯦꯕ꯫ ꯁꯥꯏꯟ ꯇꯧꯕꯤꯔꯣꯕ, ꯅꯣꯏ 40ꯗꯨꯅ ꯁꯥꯏꯟ ꯇꯧꯔꯒ ꯑꯦꯅꯤ ꯂꯤꯒꯦꯜ ꯑꯣꯏꯕ ꯆꯦ ꯊꯥꯎꯕ ꯁꯦꯟꯇꯔꯗ꯫ ꯀꯩꯗꯧꯕꯩ ꯇꯥꯔꯣꯏꯗꯣꯏꯅꯣꯕ? ꯅꯣꯏꯒꯤ ꯇꯨꯡꯗ ꯑꯩꯈꯣꯏ ꯄ꯭ꯔꯖꯥ ꯃꯌꯥꯝ ꯂꯦꯞꯂꯤꯕ, ꯁꯤꯚꯤꯜ ꯑꯣꯔꯒꯅꯥꯏꯖꯦꯁꯟ ꯃꯌꯥꯝ ꯑꯃ ꯂꯩꯔꯤꯕ, ꯏꯃꯥ ꯏꯕꯦꯟ ꯃꯌꯥꯝ ꯂꯩꯔꯤꯕ꯫ ꯉꯁꯤ ꯃꯤꯆꯝ ꯄ꯭ꯔꯖꯥ ꯃꯌꯥꯝ ꯑꯃ ꯃꯃꯤꯠꯇꯒꯤ ꯏꯔꯥ ꯆꯦꯜꯂꯒ ꯃꯆꯥ ꯀꯥꯏꯅꯕꯒꯤ, ꯃꯋꯥ ꯀꯥꯏꯅꯕꯒꯤ, ꯃꯆꯥ ꯊꯤꯕ ꯐꯪꯗꯕꯒꯤ, ꯃꯌꯨꯝ ꯃꯀꯩ ꯊꯥꯗꯣꯛꯈꯤꯕꯒꯤ ꯆꯩꯅꯥꯈꯣꯟ ꯃꯌꯥꯝꯁꯤꯕꯨ ꯆꯍꯤ ꯀꯌꯥ ꯀꯣꯛꯄ ꯉꯝꯗ꯭ꯔꯤꯒꯦꯕ ꯄꯥꯕꯨꯡꯅ? ꯁꯨꯝ ꯍꯦꯟꯒꯠꯂꯛꯇꯣꯏꯅꯦ, ꯃꯩꯌꯥꯎꯕꯤ ꯍꯦꯜꯂꯛꯇꯣꯏꯅꯦꯕ, ꯂꯃꯟ ꯈꯨꯝꯅꯤꯡꯉꯛꯄ ꯆꯥꯡ ꯍꯦꯜꯂꯛꯇꯣꯏꯅꯦꯕ꯫ ꯑꯝꯇꯪ ꯄ꯭ꯂꯤꯖ ꯂꯥꯟꯁꯦ ꯂꯣꯏꯁꯟꯕꯤꯌꯣꯕ꯫ ꯐꯠꯇꯕ ꯀꯨꯀꯤ ꯇꯦꯔꯣꯔꯤꯁꯅꯦꯁꯦ ꯅꯣꯏ ꯃꯤꯅꯤꯁꯇꯔ MLA 40ꯅ ꯐꯥꯎꯗ ꯂꯥꯎꯊꯣꯛꯄ ꯌꯥꯏꯑꯕ꯫ ꯁꯥꯏꯟ ꯇꯧꯔꯒ ꯂꯥꯎꯊꯣꯛꯑꯣꯕ꯫ ꯅꯇꯤꯡ ꯂꯩꯔꯗꯤ ꯀꯩꯗꯧꯕꯒꯤ ꯉꯝꯃꯣꯏꯗꯣꯏꯅꯣꯕ? ꯀꯨꯀꯤ MLA 10ꯗꯤ ꯅꯣꯏ ꯃꯅꯤꯄꯨꯔꯗ ꯑꯞꯁꯥ ꯊꯝꯖꯤꯜꯂꯣ, ꯑꯗꯨ ꯑꯣꯔꯗꯔ ꯇꯧ, ꯑꯗꯨ ꯇ꯭ꯔꯥꯟꯁꯐꯔ ꯇꯧ, ꯑꯗꯨ ꯃꯤꯗꯣ ꯇ꯭ꯔꯥꯟꯁꯐꯔ ꯇꯧꯒꯗꯕꯅꯤ ꯍꯥꯏꯕꯗꯣ ꯀꯨꯀꯤ ꯁꯦꯟꯇꯔꯅ ꯂꯣꯏ ꯇꯥꯔꯒ ꯈꯨꯗꯛ ꯈꯨꯗꯛꯇ ꯊꯕꯛ ꯑꯣꯟꯊꯣꯔꯛꯑꯦꯕ꯫ ꯑꯩꯈꯣꯏꯒꯤꯗꯤ ꯅꯣꯡꯃꯇ ꯀꯔꯤ ꯊꯕꯛ ꯑꯣꯟꯊꯣꯛꯀꯦꯕ ꯍꯥꯏꯔꯒ NIAꯗ, ꯃꯣꯏ ꯃꯄꯥꯒꯤ NIAꯔꯕ? NIAꯗ ꯆꯥꯎꯕ ꯅꯣꯏ ꯂꯩꯇ꯭ꯔꯣ? ꯅꯣꯏꯒꯤ ꯁꯨꯃꯥꯡꯗ, ꯅꯣꯏꯒꯤ ꯃꯥꯡꯒꯣꯟꯗ, ꯅꯣꯏꯒꯤ ꯏꯃꯨꯡ ꯃꯅꯨꯡꯗ ꯊꯣꯛꯄ ꯋꯥꯗꯨꯕꯨ NIAꯗ ꯁꯤꯟꯅꯩꯁꯤꯕꯨ ꯑꯩꯈꯣꯏ ꯄ꯭ꯔꯖꯥꯁꯦ ꯁꯖꯤꯛ ꯆꯥꯗꯦꯅꯦ꯫ ꯄ꯭ꯂꯤꯖ, ꯑꯝꯇꯪꯗꯤ ꯃꯅꯤꯄꯨꯔꯗ ꯂꯩꯕꯤꯔꯤꯕ ꯄꯥꯕꯨꯡꯗꯒꯤ ꯍꯧꯔꯒ ꯃꯤꯅꯤꯁꯇꯔ, MLA ꯑꯝꯇ ꯄꯨꯟꯁꯤꯟꯕꯤꯔꯣꯕ꯫ ꯅꯣꯏ ꯅꯣꯏꯒꯤ ꯇꯤꯟꯅꯔꯤꯕ ꯃꯔꯨꯞ ꯃꯄꯥꯡ ꯃꯌꯥꯝꯗꯨꯕꯨ, ꯅꯣꯏ ꯅꯣꯏꯒꯤ ꯃꯃꯥ ꯃꯄꯥꯗꯣ ꯅꯣꯏ ꯃꯁꯦꯟ ꯍꯥꯠꯅꯕꯒꯤ ꯐꯤꯕꯝꯗ ꯌꯦꯛꯅꯕ ꯑꯣꯏꯅ ꯎꯔꯤꯗꯨ ꯀꯔꯤꯒꯤꯅꯣꯕ? ꯅꯣꯏꯒꯤꯗꯤ ꯅꯃꯥ ꯀꯥꯏ ꯁꯤꯕ ꯅꯠꯇꯦ, ꯅꯣꯏꯒꯤ ꯅꯕꯨꯡ ꯅꯄꯥ ꯁꯤꯕ ꯅꯠꯇꯦꯕ꯫ ꯅꯣꯏ ꯄꯥꯔꯇꯤꯗꯨ ꯀꯣꯟꯅ ꯊꯝꯕꯤꯔꯣꯕ꯫ ꯃꯩꯔꯤꯛ ꯄꯤꯔꯛꯀꯤ ꯃꯩꯖꯥꯎꯕꯤ ꯑꯣꯜꯂꯒ ꯍꯧꯖꯤꯛ ꯂꯩꯔꯤꯕ, ꯉꯥꯏꯍꯥꯛ ꯂꯩꯔꯒ ꯑꯃ ꯃꯥꯡꯉꯤ, ꯉꯥꯏꯍꯥꯛ ꯂꯩꯔꯒ ꯅꯣꯡꯉꯥꯜꯂꯒ ꯁꯤꯔꯦ ꯑꯃꯨꯛ ꯍꯥꯏꯔꯛꯀꯅꯤ꯫ ꯁꯤ ꯀꯔꯤ, ꯀꯌꯥꯝ ꯀꯨꯏꯅ ꯑꯩꯈꯣꯏ ꯉꯝꯗꯣꯏꯅꯣꯕ? ꯑꯗꯨꯁꯨ ꯆꯠꯄ ꯌꯥꯗꯗꯅ ꯂꯥꯡꯒꯣꯏ ꯆꯜꯂꯒ ꯉꯥꯌꯣꯛ ꯆꯐꯨꯗ ꯂꯩꯔꯤ ꯍꯥꯏꯕꯁꯦ ꯄꯥꯕ꯭ꯂꯤꯛ ꯈꯨꯗꯤꯡꯃꯛ ꯂꯣꯏ ꯈꯪꯉꯤꯅꯦꯕ꯫ ꯀꯗꯥꯏꯗ ꯑꯩꯈꯣꯏ ꯏꯅꯤꯡꯇꯝꯅ ꯆꯠꯄ ꯉꯝꯗꯣꯏꯅꯣꯕ? ꯑꯗꯨꯅ ꯄ꯭ꯂꯤꯖ, ꯃꯅꯤꯄꯨꯔꯗ ꯂꯩꯕ ꯃꯤꯅꯤꯁꯇꯔꯗꯒꯤ ꯍꯧꯔꯒ, CMꯗꯒꯤ ꯍꯧꯔꯒ, ꯃꯃꯥ ꯂꯩꯕꯥꯛꯄꯨ ꯅꯨꯡꯁꯤꯔꯗꯤꯅꯦ, ꯏꯕꯨꯙꯧ ꯊꯥꯡꯖꯤꯡꯕꯨ ꯊꯃꯣꯏ ꯁꯦꯡꯅ ꯅꯨꯡꯁꯤꯔꯕ, ꯏꯕꯨꯙꯧ ꯋꯥꯡꯕ꯭ꯔꯦꯟꯕꯨ ꯊꯃꯣꯏ ꯁꯦꯡꯅ ꯅꯤꯡꯂꯕ, ꯏꯕꯨꯙꯧ ꯄꯥꯈꯪꯕꯕꯨ ꯊꯃꯣꯏ ꯁꯦꯡꯅ ꯅꯤꯡꯂꯗꯤ ꯑꯃꯨꯛꯇꯪꯗ ꯄꯨꯟꯁꯤꯟꯕꯤꯌꯣꯕ꯫ ꯑꯗꯨꯒ ꯂꯥꯟꯁꯦ ꯃꯥꯏ ꯄꯥꯛꯀꯅꯦꯕ꯫ ꯅꯣꯏ ꯋꯥꯔꯦꯞ ꯇꯧ, ꯁꯥꯏꯟ ꯇꯧ, ꯑꯩ ꯍꯥꯏꯁꯤꯅꯦꯕ꯫ ꯀꯩꯗꯧꯕꯒꯤ ꯁꯦꯟꯇꯔꯅ ꯇꯥꯔꯣꯏ, ꯀꯩꯗꯧꯕꯒꯤ ꯍꯣꯝ ꯃꯤꯅꯤꯁꯇꯔꯅ ꯇꯥꯔꯣꯏꯗꯣꯏꯅꯣꯕ? ꯑꯗꯨꯛ ꯊꯧꯅꯥ ꯂꯩꯇꯕ ꯅꯣꯏ ꯄꯨꯟꯒꯦꯗꯤ ꯀꯔꯤꯝ ꯅꯠꯇꯦꯅꯦ꯫ ꯅꯣꯏꯅ ꯄꯨꯟꯗꯕꯒꯤꯗꯤ ꯉꯁꯤ ꯄꯥꯕ꯭ꯂꯤꯛ ꯃꯆꯣꯏ ꯃꯆꯣꯏ ꯇꯥꯔꯤꯕ, ꯁꯤꯚꯤꯜ ꯑꯣꯔꯒꯅꯥꯏꯖꯦꯁꯟ ꯃꯆꯣꯏ ꯃꯆꯣꯏ ꯇꯥꯔꯤꯕ, ꯑꯃꯅ ꯉꯥꯡꯕ ꯇꯥꯟꯅꯗ꯭ꯔꯤꯕꯁꯦ꯫ ꯑꯗꯨꯅ ꯄꯨꯝꯅꯃꯛ ꯑꯁꯣꯏꯕꯁꯦ ꯍꯧꯈ꯭ꯔꯕꯁꯨ ꯍꯧꯈ꯭ꯔꯁꯨ, ꯂꯤꯗꯔ ꯍꯥꯏꯕꯁꯤꯗꯤꯅꯦ, ꯋꯥꯈꯜ ꯈꯟꯊꯔꯒ, ꯑꯃꯨꯛꯇꯪꯗꯤ ꯈꯟꯊꯔꯒ, ꯑꯁꯣꯏꯕ ꯄꯨꯝꯅꯃꯛ ꯊꯨꯞꯆꯤꯟꯖꯔꯒ ꯄꯨꯟꯁꯤꯟꯕꯒꯤ ꯋꯥꯈꯜꯂꯣꯟ ꯂꯥꯛꯄ ꯑꯣꯏꯗꯨꯅ ꯂꯥꯟꯁꯦ ꯑꯃꯨꯛꯇꯪ ꯂꯣꯏꯁꯤꯟꯅꯕ ꯑꯩ ꯃꯌꯥꯝꯗ, ꯄꯥꯕꯨꯡꯗꯁꯨ ꯍꯥꯏꯖꯔꯤ꯫ ꯑꯗꯨꯒ ꯃꯅꯤꯄꯨꯔꯒꯤ ꯄ꯭ꯔꯖꯥ ꯄꯨꯝꯅꯃꯛꯇꯁꯨ ꯑꯩꯈꯣꯏꯅ ꯑꯦꯖꯤꯇꯦꯁꯟ ꯇꯧꯕꯗ ꯌꯥꯝ ꯀꯥ ꯍꯦꯟꯕ ꯑꯃꯥꯡꯇ ꯑꯩꯈꯣꯏꯒꯤ ꯏꯃꯥꯡꯗ, ꯑꯩꯈꯣꯏꯒꯤ ꯈꯣꯡꯖꯥꯗ, ꯑꯩꯈꯣꯏꯒꯤ ꯈꯣꯡꯗ ꯇꯤꯟꯗ ꯁꯤꯠꯄꯒ ꯃꯥꯟꯅꯗꯕ ꯑꯦꯖꯤꯇꯦꯁꯟ ꯇꯧꯁꯤ꯫ ꯁꯦꯡꯅ ꯃꯔꯨ ꯑꯣꯏꯒꯗꯤ ꯑꯩꯈꯣꯏꯒꯤ ꯃꯄꯤ ꯃꯄꯥꯁꯦ ꯃꯁꯤꯗ ꯃꯈꯣꯏ ꯑꯀꯟꯕ ꯄ꯭ꯔꯦꯁꯔ ꯄꯤꯁꯦꯕ꯫ ꯃꯇꯝ ꯊꯥꯒꯗꯕꯅꯦꯕ꯫ ꯃꯣꯏꯅ ꯀꯗꯥꯏꯗ ꯆꯦꯟꯗꯣꯏꯅꯣꯕ? ꯃꯣꯏ ꯆꯦꯟꯐꯝ ꯂꯩꯇꯦ꯫ ꯗꯤꯜꯂꯤꯗ ꯂꯩꯔꯁꯨ ꯅꯣꯏ ꯀꯧꯒꯗꯕꯅꯦꯕ꯫ ꯅꯣꯏ ꯁꯤꯒꯤ ꯅꯨꯃꯤꯠꯁꯦ ꯅꯣꯏ ꯄꯨꯟꯒꯗꯕꯅꯤ꯫ ꯅꯣꯏ ꯅꯨꯃꯤꯠ 5ꯅꯤꯁꯤ ꯅꯣꯏ ꯄꯨꯟꯒꯗꯕꯅꯤ꯫ ꯑꯗꯨꯒ ꯋꯥꯔꯦꯞ ꯂꯧꯔꯛꯎ ꯍꯥꯏꯕꯗꯣ ꯑꯗ ꯑꯣꯏꯅ ꯑꯦꯖꯤꯇꯦꯁꯟ ꯇꯧꯁꯦꯕ꯫ ꯑꯩꯈꯣꯏꯒꯤ ꯃꯄꯤ ꯃꯄꯥꯗ ꯈꯣꯡ ꯊꯤꯜꯂꯀꯥꯟꯗ ꯃꯈꯣꯏꯅ ꯑꯃꯨꯛ ꯁꯦꯟꯇꯔꯗ ꯊꯤꯟꯕꯗꯨꯅꯦꯕ ꯑꯩꯈꯣꯏꯅ ꯄꯥꯝꯃꯤꯁꯦ꯫ ꯑꯗꯨꯒꯤ ꯋꯥꯈꯜꯂꯣꯟꯗꯨꯅꯦꯕ ꯑꯩꯅ ꯉꯁꯤ ꯂꯥꯏꯚ ꯊꯥꯔꯛꯏꯁꯦ꯫ ꯑꯩꯈꯣꯏꯅ ꯃꯗꯨ ꯍꯦꯛ ꯉꯝꯗ꯭ꯔꯕ, ꯑꯩꯈꯣꯏꯅ ꯐꯅ ꯑꯦꯖꯤꯇꯦꯁꯟ ꯇꯧꯔꯁꯨ ꯃꯇꯝ ꯃꯥꯡꯒꯅꯤ, ꯄꯩꯁꯥ ꯃꯥꯡꯒꯅꯤ, ꯁꯨꯐꯝ ꯅꯣꯝꯐꯝ ꯈꯪꯗꯕ ꯃꯌꯥꯝꯒꯤ ꯈꯣꯏꯔꯥꯡ ꯈꯣꯏꯁꯥꯎꯅꯔꯛꯀꯅꯤ꯫ ꯑꯗꯨꯒꯨꯝꯕ ꯃꯌꯥꯝ ꯑꯃ, ꯅꯤꯡꯖꯦ ꯃꯥꯟꯅꯗꯕ ꯀꯟꯐ꯭ꯂꯤꯛ ꯃꯌꯥꯝ ꯑꯃ ꯊꯣꯛꯂꯛꯀꯅꯦꯕ꯫ ꯑꯃꯨꯛꯇꯪꯗ ꯚꯣꯏꯁ ꯑꯝꯇꯪ ꯂꯥꯎꯁꯦꯕ, ꯋꯥꯔꯅꯤꯡ ꯇꯧꯁꯦꯕ, ꯀꯩꯗꯧꯕꯩ ꯉꯝꯃꯣꯏꯗꯣꯏꯅꯣꯕ? ꯑꯗꯨꯅ ꯃꯅꯤꯄꯨꯔꯗ ꯂꯩꯕ ꯄ꯭ꯔꯖꯥ ꯈꯨꯗꯤꯡꯃꯛꯅ ꯌꯨꯝ ꯌꯨꯝꯗꯒꯤ ꯃꯤ ꯑꯃꯃꯝ ꯊꯣꯛꯄꯤꯔꯛꯑꯣꯕ꯫ ꯑꯩꯈꯣꯏ ꯃꯣꯏ ꯍꯥꯠꯀꯦ ꯇꯨꯞꯁꯦ ꯍꯥꯏꯕ ꯅꯠꯇꯦꯕ ꯃꯤꯅꯤꯁꯇꯔ, MLAꯁꯦ꯫ ꯃꯣꯏꯗ ꯑꯩꯈꯣꯏ ꯄ꯭ꯔꯦꯁꯔ ꯄꯤꯗꯦꯕ꯫ ꯑꯩꯈꯣꯏ ꯃꯌꯥꯝ ꯌꯥꯝꯃꯒꯗꯤ ꯃꯣꯏ ꯀꯤꯔꯛꯀꯅꯤꯅ꯫ ꯑꯩꯈꯣꯏ ꯃꯆꯣꯏ ꯃꯆꯣꯏ ꯇꯧꯗꯕꯗ꯫ ꯑꯩꯈꯣꯏ ꯃꯅꯤꯄꯨꯔꯗꯗꯤ ꯑꯦꯅꯤ ꯍꯌꯦꯡꯅ ꯔꯤꯂꯦ, ꯑꯗꯨ ꯃꯐꯝ ꯑꯃꯗ ꯔꯤꯂꯦ ꯆꯥꯎꯅ ꯆꯠꯀꯦ ꯍꯥꯏꯅꯤ, ꯍꯌꯦꯡꯅ ꯃꯥꯏꯀꯩ ꯑꯃꯗ ꯔꯤꯂꯦ ꯆꯥꯎꯅ ꯆꯠꯀꯅꯤ ꯍꯥꯏꯕꯗꯣ ꯑꯩꯗꯤ ꯁꯨꯡꯄꯥꯝ ꯄꯥꯝꯗꯦꯕ꯫ ꯑꯦ ꯚꯣꯏꯁ ꯑꯄꯨꯟꯕ ꯃꯅꯤꯄꯨꯔꯒꯤ ꯑꯣꯏꯅ ꯄꯨꯡꯂꯪ ꯂꯪꯕ ꯃꯅꯤꯄꯨꯔꯁꯤꯗ ꯄꯨꯝꯃꯨ ꯃꯨꯕ ꯃꯌꯥꯝꯒꯤ ꯔꯤꯂꯦ ꯑꯃ ꯆꯠꯂꯒ ꯃꯤꯁꯤꯡ ꯌꯥꯝꯂꯕ ꯂꯥꯛ ꯂꯥꯛꯀꯤ ꯔꯤꯂꯦ ꯆꯠꯄꯗꯣ ꯄꯥꯝꯃꯦꯕ꯫ ꯃꯥꯏꯀꯩ ꯃꯥꯏꯀꯩꯗ ꯆꯠꯄꯗꯨꯅ ꯍꯌꯦꯡꯅ ꯃꯇꯝ ꯃꯐꯝ ꯑꯃꯗ ꯑꯗꯨꯝ ꯒꯥꯔꯤ ꯆꯦꯟꯒꯅꯤ, ꯑꯃꯅ ꯔꯤꯂꯦ ꯆꯠ ꯂꯩꯒꯅꯤ, ꯑꯃꯅ ꯗꯨꯀꯥꯟ ꯍꯥꯡꯒꯅꯤ, ꯑꯃꯅ ꯁꯨꯃꯥꯏꯅ ꯇꯧꯒꯅꯤ꯫ ꯑꯗꯨꯅ ꯑꯩꯈꯣꯏ ꯂꯤꯡꯖꯦꯜ ꯃꯥꯟꯅꯗꯕ ꯍꯦꯟꯕꯅꯤ꯫ ꯑꯗꯨꯅ ꯇꯧꯒꯦ ꯍꯥꯏꯔꯒꯗꯤ ꯑꯩꯈꯣꯏ ꯑꯄꯨꯟꯕ ꯑꯣꯏꯅ ꯃꯅꯤꯄꯨꯔ ꯂꯩꯔꯤꯕ ꯗꯤꯁꯇ꯭ꯔꯤꯛ ꯃꯔꯤ ꯃꯉꯥꯁꯦ, ꯍꯧꯖꯤꯛ ꯆꯠꯊꯣꯛ ꯆꯠꯁꯤꯟ ꯌꯥꯔꯤꯕ ꯗꯤꯁꯇ꯭ꯔꯤꯛ ꯃꯔꯤ ꯃꯉꯥꯁꯦ ꯑꯩꯈꯣꯏ ꯄꯨꯟꯕꯁꯤ ꯉꯝꯁꯦꯕ꯫ ꯑꯩꯈꯣꯏ ꯗꯤꯁꯇ꯭ꯔꯤꯛ ꯃꯔꯤ ꯃꯉꯥꯁꯦ ꯀꯃꯥꯏꯅ ꯄꯨꯟꯒꯅꯤ? ꯑꯩ ꯉꯁꯥꯏꯗꯣ ꯂꯩꯕꯤꯔꯤꯕ ꯃꯤꯅꯤꯁꯇꯔ, MLAꯁꯤ ꯄꯨꯜꯂꯀꯥꯟꯗ ꯑꯩꯈꯣꯏ ꯉꯝꯃꯛꯀꯗꯣꯏꯅꯦ ꯍꯥꯏꯕ ꯋꯥꯐꯝꯁꯦ ꯊꯝꯖꯔꯒ ꯑꯩ ꯂꯥꯏꯚ ꯂꯣꯏꯁꯤꯟꯖꯒꯦ꯫ ꯑꯗꯨꯒ ꯂꯥꯏꯚ ꯁꯤꯌꯔ ꯇꯧꯕꯤꯔꯝꯃꯣ ꯃꯌꯥꯝ ꯀꯣ, ꯃꯅꯤꯄꯨꯔꯗ ꯂꯩꯕ ꯁꯤꯚꯤꯜ ꯑꯣꯔꯒꯅꯥꯏꯖꯦꯁꯟ, ꯑꯗꯨꯒ ꯃꯅꯤꯄꯨꯔꯗ ꯂꯩꯕ ꯆꯤꯐ ꯃꯤꯅꯤꯁꯇꯔ ꯑꯃꯁꯨꯡ ꯃꯤꯅꯤꯁꯇꯔ, MLA ꯌꯧꯅꯕ ꯁꯤꯌꯔ ꯇꯧꯕꯤꯔꯝꯃꯣꯕ꯫ ꯑꯗꯨꯒ ꯑꯩꯅ ꯉꯥꯡꯕꯗ ꯈꯤꯇꯪ ꯁꯣꯏꯈꯤꯕ, ꯂꯥꯟꯈꯤꯕ, ꯑꯍꯦꯟꯕ ꯌꯥꯎꯔꯁꯨ ꯃꯌꯥꯝꯅ ꯄꯨꯝꯅꯃꯛꯅ ꯉꯥꯛꯄꯤꯒꯅꯤ꯫ ꯄꯨꯝꯅꯃꯛꯄꯨ ꯈꯨꯔꯨꯝꯖꯔꯤ꯫ ꯑꯗꯨꯒ ꯃꯈꯥ ꯇꯥꯕ ꯑꯩꯒꯤ ꯋꯥꯈꯜꯂꯣꯟ ꯃꯇꯝ ꯃꯇꯝꯒꯤ ꯑꯩ ꯄꯨꯊꯣꯛꯆꯔꯛꯀꯦ꯫ ꯑꯗꯨꯒ ꯑꯩꯅ ꯑꯍꯦꯟꯕ, ꯑꯩꯅ ꯌꯥꯝ ꯈꯪꯅ ꯍꯩꯅ ꯉꯥꯡꯕꯁꯨ ꯅꯠꯆꯗꯦꯀꯣ꯫ ꯃꯅꯤꯄꯨꯔ ꯏꯃꯥꯁꯤꯕꯨ, ꯂꯥꯟꯁꯤꯕꯨ ꯂꯣꯏꯁꯤꯟꯅꯤꯡꯗꯅ ꯂꯩꯕꯁꯤꯗ ꯑꯩꯒꯤ ꯇꯣꯉꯥꯟꯕ ꯁꯤꯃ ꯇꯧꯔꯒꯗꯤ, ꯃꯅꯤꯄꯨꯔ ꯄ꯭ꯔꯖꯥꯅ ꯆꯠꯂꯒꯗꯤ, ꯃꯅꯤꯄꯨꯔꯒꯤ ꯃꯤꯅꯤꯁꯇꯔ, MLAꯅ ꯁꯨꯃꯥꯏꯅ ꯇꯧꯕꯤꯔꯒꯗꯤ, ꯁꯦꯟꯇꯔꯅ ꯇꯥꯕ ꯌꯥꯏꯀꯣ, ꯑꯩꯈꯣꯏ ꯁꯨꯃꯥꯏꯅ ꯂꯩꯔꯒꯗꯤ ꯑꯁꯨꯛ ꯋꯥꯅ ꯇꯣꯟꯅ ꯑꯩꯈꯣꯏ ꯁꯤꯗ ꯍꯦꯟꯅ ꯅꯣꯡꯃ ꯅꯣꯡꯃꯒꯤ ꯁꯣꯠꯊꯔꯛꯄ ꯏꯐꯨꯔꯨꯞ ꯍꯥꯏꯕꯗꯨ ꯑꯣꯏꯍꯟꯅꯤꯡꯗꯕꯗꯒꯤ ꯁꯤꯒꯨꯝꯕ ꯁꯖꯦꯁꯟ ꯑꯩ ꯂꯥꯏꯚꯁꯤꯒꯤ ꯈꯨꯠꯊꯥꯡꯗ ꯇꯧꯖꯔꯛꯄꯅꯤ꯫ ꯃꯁꯤꯒꯤꯗꯃꯛꯇ ꯃꯌꯥꯝꯅ ꯋꯥꯔꯧꯕꯤꯔꯣꯏ꯫ ꯄꯨꯝꯅꯃꯛꯄꯨ ꯊꯥꯒꯠꯆꯔꯤ꯫ ꯏꯇꯤꯟ ꯃꯥꯏꯕꯝꯅ ꯑꯃꯨꯛꯀ ꯍꯟꯅ ꯃꯌꯥꯝ ꯂꯥꯏꯚ ꯂꯣꯏꯁꯤꯟꯖꯒꯦꯀꯣ꯫